ꯔꯥꯙꯦꯁ꯭ꯌꯥꯝ ꯌꯥꯎꯔꯦ, ꯑꯗꯒꯤ ꯈꯦꯝꯆꯥꯟ ꯌꯥꯎꯔꯦ, ꯀꯣ, ꯑꯗꯒꯤ ꯕꯤꯁ꯭ꯋꯖꯤꯠ ꯌꯥꯎꯔꯦ꯫ ꯍꯥꯏꯔꯤꯕꯁꯤꯡꯁꯤ ꯁꯦꯀꯦꯟ ꯇꯥꯔꯝꯗ ꯑꯣꯏꯍꯟꯒꯦ ꯍꯥꯏꯔꯒꯗꯤ ꯃꯁꯤ ꯁꯦꯟꯇꯔꯅ ꯑꯣꯏꯍꯜꯂꯛꯄ ꯌꯥꯏꯑꯕ꯫ ꯍꯥꯏꯗꯤ ꯑꯩꯈꯣꯏꯒꯤ ꯑꯣꯅꯔꯦꯕꯜ CM ꯕꯤꯔꯦꯟꯗꯒꯤ ꯃꯣꯏ ꯍꯥꯟꯅ ꯌꯥꯎ ꯉꯥꯛꯇꯅꯦꯕ꯫ ꯑꯗꯨ ꯏꯅꯧ ꯅꯧꯅ ꯑꯃꯨꯛ ꯆꯪꯉꯒ ꯌꯥꯎꯍꯜꯂꯤꯕꯁꯦ, ꯃꯣꯏ ꯃꯌꯥꯝꯁꯤꯒꯤ ꯕꯥꯏꯑꯣꯗꯥꯇꯥ ꯃꯌꯥꯝ, ꯃꯈꯣꯏ ꯑꯦꯛꯇꯤꯚꯤꯇꯤ ꯃꯌꯥꯝꯗꯣ ꯃꯣꯏꯅ ꯀꯨꯞꯅ ꯈꯟꯅꯔꯀꯥꯟꯗ, ꯌꯥꯝ ꯂꯥꯏꯅ ꯈꯟꯅꯕ ꯅꯠꯇꯦꯀꯣ, IB, SB, ꯀꯅꯥꯒꯤ MI ꯅꯨꯡꯉꯥꯏ ꯃꯨꯟꯅ ꯈꯟꯅꯔꯀꯥꯟꯗ, ꯑꯁ, something is better than nothing ꯍꯥꯏ, ꯃꯣꯏ ꯃꯌꯥꯝ ꯃꯔꯛꯁꯤꯗꯒꯤ ꯁꯤꯅ ꯐꯔꯦꯅ ꯈꯟꯈꯤꯕꯅꯦꯕ꯫ ꯑꯗꯨꯅꯕꯨ ꯃꯥꯁꯦ ꯄꯥꯛ ꯂꯧꯊꯣꯛꯇ꯭ꯔꯤꯕꯅꯦꯕ꯫ ꯑꯗꯨꯅ ꯍꯧꯖꯤꯛ ꯍꯥꯏꯔꯤꯕꯁꯤꯡꯁꯤ ꯇꯥꯟꯅꯕ ꯉꯥꯛꯇꯅꯤ꯫ ꯑꯩꯁꯨ CM ꯑꯣꯏꯅꯤꯡꯉꯤ ꯀꯩꯅꯣ꯫ ꯀꯥꯗ꯭ꯔꯁꯨ ꯑꯣꯏꯅꯤꯡꯉꯤ꯫ ꯑꯣꯏꯕ ꯌꯥꯕ ꯌꯥꯗꯕꯗꯨ ꯋꯥꯗꯅꯤꯀꯣ꯫ ꯑꯗꯨꯅ ꯍꯧꯖꯤꯛ ꯒꯣꯕꯤꯟꯗꯥꯁ ꯁꯤ ꯃꯥ ꯇꯔꯦꯠ ꯅꯤꯄꯥꯜ ꯀꯥꯕ ꯑꯣꯏꯔꯝꯒꯅꯤ ꯈꯜꯂꯦ꯫ ꯑꯗꯨꯅ ꯑꯩꯒꯤ ꯃꯣꯠꯇ ꯃꯁꯤ ꯍꯥꯏꯗꯣꯛꯄꯗ ꯈꯟꯅꯕꯅꯦꯅ ꯂꯧꯕꯤꯌꯣꯀꯣ꯫ ꯍꯧꯖꯤꯛꯁꯤ ꯃꯣꯏ ꯃꯌꯥꯝꯅ ꯁꯝꯕꯤꯠ ꯄꯇ꯭ꯔ ꯂꯥꯛꯄ ꯃꯇꯝꯗ ꯑꯩ ꯑꯣꯏꯒꯦ, ꯑꯩ ꯑꯣꯏꯒꯦ ꯇꯣꯉꯥꯟ ꯇꯣꯉꯥꯟ ꯂꯣꯏ ꯎꯅꯔꯨꯔꯦꯕ꯫ ꯑꯩꯅ ꯍꯥꯏꯕ ꯇꯣꯝꯕꯁꯦ, ꯑꯩꯈꯣꯏ ꯃꯣꯏ ꯃꯉꯥ, ꯃꯣꯏ ꯃꯉꯥꯅꯦꯕ ꯇꯥꯟꯅꯔꯤꯕꯁꯦ꯫ ꯃꯤ ꯑꯃꯈꯛꯇ ꯑꯩꯈꯣꯏ ꯃꯔꯤꯁꯦ ꯃꯥ ꯁꯞꯄꯣꯔꯠ ꯇꯧꯔꯦꯅ ꯍꯥꯏꯔꯝꯗꯦꯕ꯫ ꯍꯥꯏꯔꯝꯗꯕꯗꯨꯅ ꯄ꯭ꯔꯣꯕ꯭ꯂꯦꯝ ꯊꯣꯛꯏꯅꯦꯕ꯫ ꯍꯥꯏꯔꯝꯃꯕ ꯃꯣꯏ ꯃꯉꯥꯁꯤꯅ, ꯃꯣꯏ ꯃꯉꯥꯒꯤ ꯂꯤꯗꯔꯁꯤꯞ ꯑꯣꯏꯒꯦ ꯈꯜꯂꯤꯕ ꯃꯉꯥꯁꯤꯗ ꯃꯣꯏ ꯃꯔꯤꯁꯤꯅ ꯑꯩꯈꯣꯏ ꯃꯣꯠ ꯃꯥꯟꯅꯔꯦ꯫ ꯑꯗꯨꯅ ꯍꯥꯏꯔꯤꯕ ꯇꯣꯝꯕ ꯆꯥꯎꯕꯁꯤꯗ ꯑꯗꯨꯝ ꯂꯤꯗꯔꯁꯤꯞꯁꯤ ꯁꯤꯟꯕꯤꯔꯣ ꯍꯥꯏꯕ ꯇꯥꯔꯗꯤ ꯏꯃꯤꯗꯤꯌꯦꯠꯂꯤ꯫ That means, ꯂꯩꯔꯤꯕ ꯁꯤꯒꯤ ꯁꯤꯆꯨꯋꯦꯁꯟꯁꯤꯗꯁꯨ, that means they are still in power hunger ꯍꯥꯏꯕꯅꯦꯕ꯫ ꯃꯥꯅꯤ, ꯃꯥꯅꯤ꯫ ꯃꯣꯏꯅ ꯗꯥꯏꯔꯦꯛꯂꯤ ꯑꯗꯨꯃꯥꯏꯅ ꯍꯥꯏꯔꯝꯃꯒꯗꯤꯀꯣ, ꯏꯃꯤꯗꯤꯌꯦꯠꯂꯤ ꯃꯣꯏꯅ ꯃꯥ ꯇꯧꯔꯁꯦꯅ ꯇꯧꯒꯅꯦꯕ꯫ ꯑꯗꯨꯅ ꯃꯣꯏꯅ ꯂꯥꯛꯏꯕꯁꯤꯡꯁꯦ ꯑꯇꯩ ꯑꯝꯇ ꯅꯠꯇꯦꯕ꯫ ꯎꯅꯔꯤꯁꯤꯡꯁꯦ, "I am the best" ꯍꯥꯏꯅ ꯂꯣꯏ ꯆꯪꯉꯦꯕ꯫ "I am the best." ꯃꯥꯗꯤ ꯐꯠꯇꯦ, ꯑꯩꯅ ꯍꯦꯟꯅ ꯐꯩ, ꯑꯩꯅ ꯂꯩꯕꯥꯛꯁꯤ ꯄꯨꯕ ꯉꯝꯅꯤ ꯁꯤꯅꯦꯕ꯫ ꯑꯗꯨꯅ ꯑꯩꯈꯣꯏꯒꯤ ꯁꯝꯕꯤꯠ ꯄꯇ꯭ꯔꯅ ꯌꯥꯝ ꯂꯥꯏꯅ ꯂꯥꯏꯅ ꯎꯅꯔꯒ ꯊꯥꯗꯣꯛꯇꯣꯏ ꯁꯦꯟꯇꯔꯗ ꯍꯥꯏꯔꯛꯏꯅꯦꯕ꯫ ꯁꯤ ꯃꯔꯛꯇ ꯑꯃꯁꯨ ꯌꯥꯎꯔꯤ, ꯇꯥꯟꯅꯕꯗꯤ ꯌꯥꯎꯗꯕ, ꯑꯃꯗ ꯑꯃꯗ ꯁꯣꯏ ꯇꯧꯗꯕ, ꯁꯦꯟꯇꯔꯅ ꯈꯜꯂꯗꯤ ꯑꯩ ꯇꯥꯅꯤ ꯍꯥꯏꯕ ꯃꯤꯁꯨ ꯌꯥꯎꯔꯤꯑꯕ꯫ ꯂꯩꯇꯕ ꯅꯠꯇꯦ꯫ ꯑꯗꯨꯅ ꯑꯩꯈꯣꯏꯒꯤ ꯁ꯭ꯔꯤ ꯑꯦꯟ ꯕꯤꯔꯦꯟ, ꯑꯩꯈꯣꯏꯒꯤ ꯑꯦꯛꯁ ꯆꯤꯐ ꯃꯤꯅꯤꯁꯇꯔꯁꯤ ꯀꯔꯤꯒꯨꯝꯕ ꯃꯥꯅ ꯇꯉꯥꯏ ꯐꯗꯅ ꯌꯥꯗ꯭ꯔꯕ, ꯑꯩꯒꯤ ꯋꯥꯈꯜꯂꯣꯟꯗꯗꯤ ꯃꯁꯤ ꯀꯟꯚꯦꯟꯁꯅꯦꯜꯅꯤꯀꯣ, ꯀꯟꯚꯦꯟꯁꯅꯦꯜ ꯍꯥꯏꯁꯦ ꯑꯏꯕ ꯂꯩꯕ ꯄꯣꯠ ꯅꯠꯇꯦꯀꯣ, ꯋꯥꯈꯜꯂꯣꯟꯗ ꯌꯥꯝꯅ ꯕ꯭ꯔꯣꯗꯂꯤ ꯁꯦꯟꯇꯔꯅ ꯍꯥꯏꯕ ꯌꯥꯕꯗꯒꯤ ꯅꯠꯇ꯭ꯔꯒ ꯃꯥꯒꯤ ꯋꯥꯈꯜꯂꯣꯟꯗꯒꯤ CMꯁꯤ ꯔꯤꯖꯥꯏꯟ ꯇꯧꯔꯦ꯫ ꯑꯗꯨ ꯇꯧꯕ ꯇꯥꯔꯒꯗꯤ ꯁꯦꯟꯇꯔ ꯃꯉꯣꯟꯗ ꯁꯣꯏꯗꯅ ꯍꯪꯒꯅꯤ ꯍꯥꯏꯅ ꯈꯜꯂꯦꯕ꯫ ꯅꯪꯅ ꯀꯅꯥꯗ ꯄ꯭ꯔꯄꯣꯁ ꯇꯧꯕ ꯄꯥꯝꯃꯤ? ꯅꯪ ꯑꯣꯏꯕꯗ ꯃꯌꯥꯝ ꯌꯥꯗ꯭ꯔꯦ꯫ ꯑꯗꯨ ꯅꯪꯅ ꯑꯝꯇꯪꯗꯤ ꯄ꯭ꯔꯄꯣꯁ ꯇꯧ ꯍꯥꯏꯕ ꯃꯇꯝꯗ ꯑꯩꯗꯤ ꯒꯣꯕꯤꯟꯗꯥꯁꯇ ꯇꯧꯅ ꯂꯧꯋꯦꯅ꯫ ꯀꯣ? ꯑꯗꯣ ꯒꯣꯕꯤꯟꯗꯥꯁꯁꯤ ꯃꯌꯥꯝ ꯑꯃ ꯌꯥꯎꯗꯣꯏꯅꯤꯀꯣ꯫ ꯑꯗꯨꯕꯨ ꯁꯦꯟꯇꯔꯒꯤꯗꯤ, BJPꯒꯤꯗꯤ ꯃꯣꯏꯅ ꯇꯧꯒꯗꯣꯏꯁꯤ, ꯑꯩꯈꯣꯏꯒꯤ ꯐꯣꯔꯃꯔ CMꯁꯤꯅ ꯇꯧꯕꯁꯤꯡꯁꯤ ꯑꯩꯈꯣꯏꯒꯤ ꯇꯥꯒꯜꯂꯦ ꯍꯥꯏꯕꯅꯤꯀꯣ, ꯇꯧꯋꯦ ꯍꯥꯏꯕ ꯅꯠꯇꯦꯀꯣ, ꯇꯧꯔꯛꯄꯁꯨ ꯌꯥꯏ꯫ ꯁꯣꯏꯗꯅ ꯇꯧꯔꯛꯄ ꯌꯥꯏꯀꯣ꯫ ꯑꯗꯣ ꯏꯃꯣꯠꯇ ꯇꯧꯕ ꯃꯇꯝꯗ ꯑꯃꯅ ꯀ꯭ꯂꯥꯁꯦꯁ ꯊꯣꯛꯀꯗꯕ, ꯃꯥꯒꯤ ꯃꯔꯤ ꯃꯇꯥ ꯑꯣꯏꯕꯅꯤꯅ ꯑꯃꯨꯛ ꯀꯩꯅꯣ ꯇꯧꯔꯛꯀꯅꯦꯕ, ꯃꯗꯨ ꯄ꯭ꯔꯣꯕ꯭ꯂꯦꯝ ꯊꯣꯛꯀꯅꯦꯕ꯫ ꯑꯗꯨꯒ ꯒꯣꯕꯤꯟꯗꯥꯁꯁꯤ ꯑꯇꯣꯞꯄ ꯄꯥꯔꯇꯤꯗ ꯌꯥꯎꯔꯒꯁꯨ, ꯃꯥꯁꯤ ꯐꯨꯜ ꯑꯦꯛꯁꯄꯔꯤꯌꯦꯟꯁꯅꯤꯀꯣ꯫ ꯃꯉꯣꯟꯗ ꯑꯩꯈꯣꯏꯒꯤ ꯑꯣꯅꯔꯦꯕꯜ CMꯅꯒ ꯇꯧꯔꯛꯄꯁꯨ ꯑꯩꯒꯤ ꯋꯥꯈꯜꯂꯣꯟꯒꯤ ꯋꯥꯅꯤ꯫ ꯁꯨꯝ ꯑꯩꯅ ꯁꯨꯝ ꯄꯨꯊꯣꯛꯄ ꯋꯥꯅꯤ꯫ ꯑꯗꯨꯅ ꯑꯗꯨ ꯑꯣꯏꯕ ꯇꯥꯔꯒꯗꯤ ꯃꯌꯥꯝꯅ ꯌꯥꯕ ꯌꯥꯗꯕ, ꯃꯥ ꯑꯣꯏꯍꯜꯂ ꯃꯇꯝ ꯈꯔ ꯌꯦꯡꯉꯁꯤ꯫ ꯅꯣꯏ ꯃꯌꯥꯝ ꯌꯥꯝꯃꯟꯈ꯭ꯔꯦ꯫ ꯑꯗꯨꯅ ꯍꯥꯏꯔꯛꯄ ꯌꯥꯏꯅ ꯑꯩꯗꯤ ꯂꯧꯋꯦꯕ꯫ ꯒꯣꯔꯃꯦꯟꯁꯤꯅ ꯑꯩꯈꯣꯏ ꯆꯥꯡ ꯅꯥꯏꯅ ꯊꯥꯛꯑꯒ ꯑꯗꯨꯝ ꯆꯥꯕ꯫ ꯑꯗꯨꯒ PRꯁꯦ ꯊꯨꯝ ꯈꯔ ꯌꯥꯛꯁꯟꯕꯗꯨꯅꯤꯀꯣ꯫ ꯑꯗꯨꯒꯤ ꯋꯥꯅꯤ꯫ ꯑꯗꯨꯒꯤ ꯋꯥꯅꯤ꯫ ꯁꯤ ꯀꯨꯏꯅ ꯆꯥꯔꯗꯤ ꯍꯛꯆꯥꯡ ꯁꯣꯛꯇꯣꯏꯅꯤ꯫ ꯆꯨꯝꯃꯦ, ꯆꯨꯝꯃꯦ, ꯆꯨꯝꯃꯦ꯫ ꯅꯠꯇ꯭ꯔꯥ? ꯊꯨꯝ ꯌꯥꯝ ꯁꯥꯡ ꯆꯥꯔꯗꯤ BP ꯋꯥꯡꯉꯤ꯫ ꯋꯥꯔꯛꯀꯗꯣꯏꯅꯤꯀꯣ꯫ ꯍꯣꯏ, ꯆꯍꯤ ꯑꯃ ꯇꯧꯕ ꯌꯥꯗꯦ꯫ ꯑꯍꯥꯟꯕꯒꯤꯗ ꯐꯔꯤꯕ ꯋꯥꯅꯤꯀꯣ꯫ ꯁꯤ ꯑꯩꯈꯣꯏ ꯂꯣꯏ ꯊꯦꯡꯅꯔꯦ ꯑꯉꯥꯡ ꯑꯣꯏꯔꯤꯉꯩꯗ꯫ ꯑꯗꯨ ꯃꯁꯤ ꯆꯞ ꯃꯥꯟꯅꯩꯕ, ꯏꯟꯗꯤꯌꯥ ꯒꯣꯔꯃꯦꯟ ꯈꯔ ꯃꯈꯩ ꯆꯞ ꯃꯥꯟꯅꯩꯕ꯫ ꯑꯗꯨꯅ ꯃꯁꯤ ꯅꯣꯏ ꯃꯌꯥꯝꯗ ꯂꯣꯏꯅꯃꯛ ꯇꯣꯛꯄꯤꯔꯣ, ꯈꯟꯅꯕ ꯇꯣꯛꯄꯤꯔꯣ, ꯃꯇꯤꯛ ꯆꯥꯕ ꯑꯃ ꯈꯜꯂꯣ, ꯄꯣꯄꯨꯂꯔ ꯒꯣꯔꯃꯦꯟ ꯑꯃ ꯂꯩꯍꯜꯂꯣ꯫ ꯀꯣ, ꯂꯩꯕꯥꯛꯁꯤ ꯐꯖꯅ ꯆꯂꯥꯏꯕꯤꯔꯣ꯫ ꯑꯗꯨꯒ ꯀꯔꯤ ꯍꯥꯏꯇꯥꯔꯦ, ꯆꯨꯔꯆꯥꯟꯄꯨꯔꯗ, ꯑꯗꯒꯤ ꯀꯥꯡꯄꯣꯛꯄꯤꯗ, ꯃꯣꯔꯦꯗ ꯃꯩꯇꯩ ꯆꯪꯕ ꯌꯥꯍꯜꯂꯣ ꯂꯣꯏꯔꯦ꯫ ꯌꯦꯁ, ꯌꯦꯁ, ꯔꯥꯖꯅꯤꯇꯤꯒꯤ ꯆꯔꯥꯡꯅꯕꯁꯤ ꯐꯖꯅ ꯂꯩꯔꯦ꯫ ꯑꯩꯈꯣꯏꯒꯤ ꯀꯣꯟꯁꯇꯤꯇ꯭ꯌꯨꯁꯅꯦꯜ ꯀ꯭ꯔꯥꯏꯁꯤꯁ ꯐꯖꯅ ꯂꯩꯔꯦ꯫ ꯑꯗꯨꯗ ꯅꯠꯇꯅ BJPꯒꯤ MLAꯁꯤꯡꯒꯤ ꯃꯔꯛꯇ ꯑꯩꯈꯣꯏ ꯑꯃꯅ ꯑꯃ ꯊꯥꯖꯅꯗꯕ ꯇ꯭ꯔꯁ ꯗꯤꯐꯤꯁꯤꯠꯁꯦ ꯆꯥꯎꯅ ꯂꯩꯔꯦ꯫ ꯁꯤꯒꯤ ꯃꯔꯛ ꯑꯁꯤꯗ ꯀꯔꯤ ꯍꯥꯏꯅꯤ, ꯑꯩꯈꯣꯏ ꯑꯦꯅꯤꯃꯦꯇꯦꯗ ꯁꯁꯄꯦꯟꯁꯟ ꯂꯩꯔꯤꯕꯅꯤ꯫ ꯃꯁꯤ 2 ꯃꯟꯁꯀꯤꯅꯤ ꯑꯣꯖꯥ꯫ ꯂꯩꯔꯤꯕ ꯆꯩꯔꯛ ꯑꯁꯤꯗ ꯑꯣꯖꯥꯒꯤ ꯃꯣꯠꯇ, ꯑꯣꯖꯥꯁꯨ ꯍꯥꯟꯅ ꯁꯤꯒꯤ ꯀꯩꯅꯣꯁꯤꯗ ꯐꯖꯅ ꯑꯣꯖꯥꯒꯤ ꯑꯆꯧꯕ ꯀꯩꯅꯣ ꯑꯃ ꯀꯜꯂꯒ ꯂꯩꯔꯝꯕꯅꯤꯅ ꯑꯣꯖꯥꯅ ꯍꯦꯟꯅ ꯈꯪꯉꯝꯗꯣꯏꯅꯤ꯫ ꯑꯣꯖꯥ, ꯁꯤꯒꯤ ꯍꯧꯖꯤꯛ ꯂꯩꯔꯤꯕ ꯁꯤꯒꯤ ꯄ꯭ꯔꯤꯚꯦꯂꯤꯡ ꯁꯤꯆꯨꯋꯦꯁꯟ, ꯃꯌꯥꯝꯅ ꯆꯔꯥꯡꯅꯔꯒ ꯄ꯭ꯔꯦꯁꯤꯗꯦꯟꯠ ꯔꯨꯜ ꯂꯩꯔꯤꯉꯩꯒꯤ ꯆꯩꯔꯛ ꯑꯁꯤꯗ ꯑꯩꯈꯣꯏ ꯑꯅꯧꯕ CM ꯑꯃ, ꯑꯅꯧꯕ ꯂꯩꯉꯥꯛ ꯑꯃ ꯊꯨꯅ ꯁꯦꯝꯕ ꯉꯝꯒꯅꯤ ꯍꯥꯏꯕꯒꯤ ꯊꯥꯖꯕꯁꯦ ꯑꯣꯖꯥ ꯂꯩꯕꯤꯕ꯭ꯔꯥ, ꯀꯃꯥꯏꯅ ꯇꯧꯏ ꯑꯣꯖꯥ? ꯑꯃꯨꯛꯇꯪ ꯊꯝꯕꯤꯌꯨ꯫ Thank you. ꯑꯩꯈꯣꯏꯒꯤ ꯑꯣꯅꯔꯦꯕꯜ CM, ꯑꯩꯈꯣꯏꯒꯤ ꯕꯤꯔꯦꯟꯅ CM ꯍꯦꯛ ꯑꯣꯏꯔꯛꯄ ꯍꯧꯕꯗꯒꯤ, ꯐꯥꯔꯁ ꯇꯥꯔꯝꯗꯒꯤ ꯍꯧꯅ ꯑꯩꯈꯣꯏꯒꯤ, ꯃꯁꯤ ꯊꯥꯖꯅꯗꯕ ꯅꯠꯇꯦ꯫ ꯄꯋꯥꯔ ꯒꯦꯝ ꯄꯥꯝꯃꯛꯄ, ꯃꯁꯥꯅ ꯂꯣꯏꯅ ꯑꯣꯏꯕ ꯄꯥꯝꯃꯛꯄ, ꯑꯗꯨꯒꯨꯝꯕ ꯂꯤꯗꯔ ꯄꯥꯝꯕ ꯀꯥꯡꯕꯨ ꯁꯤ ꯑꯗꯨꯝ ꯍꯧꯔ ꯂꯥꯛꯑꯦ꯫ ꯑꯗꯨ ꯑꯦꯅꯤꯍꯥꯎ, ꯑꯍꯥꯟꯕ ꯇꯥꯔꯝꯗꯨꯗꯤ ꯃꯦꯅꯦꯖ ꯇꯧꯔꯦ꯫ ꯑꯗꯨꯒ ꯑꯅꯤꯁꯨꯕ ꯇꯥꯔꯝꯁꯤ ꯂꯥꯛꯄ ꯃꯇꯝꯗ ꯑꯃꯨꯛꯀ ꯍꯦꯟꯅ ꯃꯌꯦꯛ ꯁꯦꯡꯉꯛꯄ꯫ ꯃꯔꯝꯗꯤ ꯑꯩꯈꯣꯏ ꯂꯤꯗꯔꯁꯤ ꯐꯠꯇꯦ, ꯑꯗꯨꯅ ꯑꯩꯈꯣꯏꯅ ꯑꯣꯏꯕꯅ ꯐꯅꯤ ꯍꯥꯏꯕꯅꯤ ꯋꯥꯈꯜꯂꯣꯟꯗꯤ꯫ ꯀꯅꯥꯝꯇ ꯅꯠꯇꯦ꯫ ꯃꯣꯏꯅ ꯑꯩꯈꯣꯏꯒꯤ ꯀꯩꯅꯣ ꯅꯠꯇꯦ, ꯑꯩꯈꯣꯏꯒꯤ ꯂꯤꯗꯔꯁꯤꯞꯀꯤ ꯋꯥ ꯅꯠꯇꯦ, ꯇ꯭ꯔꯥꯟꯁꯄꯦꯔꯦꯟ ꯑꯣꯏꯗꯦ ꯍꯥꯏꯖꯕꯒꯤ ꯋꯥꯅꯤ꯫ ꯇꯁꯦꯡꯕꯗꯤ ꯃꯈꯣꯏꯒꯤ ꯗꯤꯁꯤꯗꯦꯟ ꯒ꯭ꯔꯨꯞꯇꯒꯤ ꯑꯃꯈꯛ CM ꯑꯣꯏꯍꯟꯕ, ꯑꯗꯨꯒ ꯆꯦꯜꯂꯤꯕ ꯃꯈꯣꯏꯁꯤ ꯃꯤꯅꯤꯁꯇꯔ ꯐꯪꯕ, ꯑꯐꯕ ꯄꯣꯔꯠꯐꯣꯂꯤꯑꯣ ꯄꯥꯏꯕ, ꯃꯗꯨꯒꯤ ꯋꯥꯈꯜꯂꯣꯟꯅꯤ꯫ ꯃꯁꯤ ꯊꯥꯖꯟꯗꯕ ꯅꯠꯇꯦꯀꯣ, ꯃꯁꯤ ꯄꯋꯥꯔ ꯍꯪꯒꯔ ꯉꯥꯛꯇꯅꯤ꯫ ꯄꯋꯥꯔꯗꯨꯅ, ꯄꯋꯥꯔꯗꯨ ꯑꯩꯈꯣꯏꯒꯤ ꯍꯪꯒꯔ ꯑꯣꯏꯕꯒꯤ ꯇꯧꯅꯕꯅꯤ꯫ ꯑꯗꯨ ꯁꯨꯃꯥꯏꯅ ꯁꯨꯝ ꯆꯠꯊꯔꯛꯄꯁꯤꯅ ꯑꯩꯈꯣꯏ ꯍꯧꯖꯤꯛꯁꯤ ꯎꯄꯥꯏ ꯂꯩꯇꯗꯅ MLA ꯈꯔꯗꯤ ꯀꯦꯟꯗ꯭ꯔꯗ ꯂꯩꯇꯗꯅ ꯗꯤꯜꯂꯤꯗ ꯀꯨꯏꯅ ꯀꯨꯏꯅ ꯂꯩꯔꯀꯥꯟꯗ ꯑꯥꯗ ꯂꯣꯕꯤ ꯇꯧꯗꯅ ꯑꯩꯈꯣꯏꯒꯤ ꯆꯤꯐ ꯃꯤꯅꯤꯁꯇꯔꯁꯤ ꯂꯧꯊꯣꯛꯅꯕ ꯑꯩꯈꯣꯏ ꯍꯣꯠꯅꯗꯕ ꯅꯠꯇꯦ꯫ ꯑꯗ ꯑꯩꯈꯣꯏꯅ ꯆꯪꯁꯤꯜꯂ ꯌꯥꯎꯗ꯭ꯔꯒꯁꯨ ꯃꯗꯨꯒꯤ ꯏꯚꯤꯗꯦꯟꯁ ꯍꯥꯏꯕꯨ ꯑꯩꯈꯣꯏꯒꯤ ꯀꯦꯟꯗ꯭ꯔ ꯈꯔ ꯂꯩ꯫ ꯃꯗꯨ ꯆꯠꯂ ꯆꯠꯂꯒ ꯗꯤꯜꯂꯤꯗ ꯑꯩꯈꯣꯏꯒꯤ BJPꯒꯤ ꯂꯨꯆꯤꯡꯕꯁꯤꯡ, ꯑꯗꯨꯒ ꯃꯣꯏꯒꯤ ꯁꯪꯘꯒꯤ ꯂꯨꯆꯤꯡꯕꯁꯤꯡ ꯎꯅꯗꯅ ꯍꯥꯏꯔꯤꯕ ꯒꯚꯔꯟꯃꯦꯟ ꯑꯁꯤ ꯀꯩꯅꯣ ꯐꯦꯃꯤꯂꯔ ꯑꯣꯏꯗ꯭ꯔꯦ, ꯄ꯭ꯔꯖꯥꯒꯤ ꯇꯧꯗ꯭ꯔꯦ, ꯑꯃ ꯇꯧꯗ꯭ꯔꯦ, ꯃꯥ ꯐꯠꯇ꯭ꯔꯦ, ꯑꯩꯈꯣꯏꯅ ꯇꯧꯕꯅ ꯐꯒꯅꯤ ꯍꯥꯏꯗꯅ ꯁꯦꯡꯗꯣꯛ ꯍꯥꯏꯕꯁꯤ ꯀꯨꯏꯅ ꯂꯥꯛꯑꯦ꯫ ꯃꯗꯨꯒꯤ ꯃꯔꯛꯇ ꯑꯃꯨꯛ ꯁꯦꯀꯦꯟ ꯇꯥꯔꯝꯒꯤ ꯍꯧꯔꯛꯄꯗ ꯃꯦꯗ ꯏꯁꯨ ꯑꯃ ꯊꯣꯛꯑꯦ꯫ ꯃꯦꯗ ꯏꯁꯨ ꯑꯃ ꯊꯣꯛꯄꯗꯒꯤꯗꯤ ꯑꯆꯧꯕ ꯑꯩꯈꯣꯏꯒꯤ ꯋꯥꯊꯣꯛ ꯑꯃ ꯑꯣꯏꯗꯅ ꯍꯧꯖꯤꯛ ꯐꯥꯎꯕ ꯆꯠꯂꯤꯕꯁꯤꯅꯤ꯫ ꯒꯚꯔꯟꯃꯦꯟ ꯑꯁꯤꯅ ꯍꯧꯖꯤꯛꯁꯤ ꯀꯟꯇ꯭ꯔꯣꯜ ꯇꯧꯕ ꯉꯝꯗ꯭ꯔꯤꯕꯅꯤ꯫ ꯀꯟꯇ꯭ꯔꯣꯜ ꯇꯧꯕ ꯉꯝꯗ꯭ꯔꯤꯕꯁꯦ, ꯃꯁꯤ ꯑꯩꯈꯣꯏ ꯁꯦꯟꯇ꯭ꯔꯦꯜ ꯐꯣꯔꯁꯦꯁꯀꯤꯁꯨ ꯈꯔ ꯁꯤꯟꯁꯤꯌꯔꯤꯇꯤ ꯋꯥꯠꯂꯦꯅ ꯂꯧꯋꯦ ꯑꯩꯗꯤ꯫ ꯃꯔꯝꯗꯤ ꯃꯈꯣꯏꯅ ꯇꯧꯒꯗꯕ ꯊꯕꯛꯁꯤꯡꯁꯦ ꯃꯁꯤ ꯇꯧꯗꯕꯗꯒꯤ ꯑꯌꯥꯝꯕꯅ ꯑꯩꯈꯣꯏꯒꯤ ꯇꯝꯄꯥꯛꯀꯤ ꯄ꯭ꯔꯖꯥꯁꯤꯡꯅ ꯁꯥꯎꯏ, ꯑꯗꯨꯒ ꯆꯤꯡꯒꯤ ꯄ꯭ꯔꯖꯥꯁꯤꯡꯅ ꯑꯩꯈꯣꯏꯒꯤ ꯍꯦꯟꯅ ꯈꯨꯃꯥꯡ ꯆꯥꯎꯁꯤꯟꯕ ꯍꯦꯜꯂꯦ ꯍꯥꯏꯗꯅ ꯍꯥꯏꯅꯕꯅꯤ꯫ ꯑꯗꯨꯅ ꯃꯁꯤ ꯃꯇꯥꯡꯗ ꯅꯔꯦꯟꯗ꯭ꯔꯗꯤ, ꯀꯣꯟꯅ ꯊꯝꯃꯁꯨ ꯍꯧꯖꯤꯛꯀꯤ ꯁꯔꯀꯥꯔ ꯑꯃ ꯁꯤꯟꯕꯗ ꯐꯔꯤꯕ꯭ꯔꯥ ꯍꯥꯏꯕꯁꯦ, ꯃꯁꯤ ꯁꯔꯀꯥꯔꯁꯤ ꯁꯣꯏꯗꯅ ꯁꯤꯜꯂꯛꯀꯅꯤ꯫ ꯃꯔꯝ ꯑꯗꯨꯅꯅꯤ ꯑꯩꯈꯣꯏ ꯑꯦꯅꯤꯃꯦꯁꯟ ꯁꯁꯄꯦꯟꯗꯦꯠ ꯇꯧꯔꯤꯕꯁꯦ ꯀꯔꯤꯒꯤꯅꯣ ꯍꯥꯏꯀꯥꯟꯗ, ꯀꯔꯤꯒꯨꯝꯕ ꯑꯩꯈꯣꯏꯒꯤ ꯁꯔꯀꯥꯔ ꯑꯁꯤ ꯎꯊꯥꯏꯒꯦ ꯍꯥꯏꯕ ꯇꯥꯔꯒꯗꯤ, ꯄ꯭ꯔꯁꯤꯗꯦꯟꯠꯒꯤ ꯈꯨꯠꯊꯥꯡꯗ ꯇꯧꯔꯀꯥꯟꯗ ꯍꯥꯏꯔꯤꯕꯁꯤ ꯗꯤꯖꯣꯜꯚ ꯇꯧꯔꯝꯕ ꯌꯥꯏꯑꯕ꯫ ꯑꯗꯨꯕꯨ BJPꯅ ꯉꯥꯛꯄ, BJPꯅ ꯄꯥꯟꯕ ꯂꯩꯕꯥꯛ ꯑꯃ ꯗꯥꯏꯔꯦꯛꯂꯤ ꯑꯩꯈꯣꯏ PR ꯊꯝꯅꯤꯡꯕ ꯋꯥꯈꯜꯗꯣ ꯂꯩꯇꯕ, ꯑꯩꯈꯣꯏ ꯃꯔꯛ ꯁ꯭ꯋꯥꯏꯗ ꯄꯥꯋꯔ ꯍꯪꯒꯔ ꯃꯌꯥꯝ ꯑꯃ ꯈꯟꯅꯔꯛꯄ, ꯑꯗꯒꯤ ꯑꯃꯒ ꯑꯃ ꯍꯨꯟꯅꯔꯛꯄ, ꯑꯃꯒ ꯍꯨꯟꯅꯔꯛꯄ, ꯁꯣꯏ ꯇꯧꯕꯗ ꯇꯧꯗꯦꯅ ꯆꯦꯟꯕ, ꯑꯗꯩ ꯁꯣꯏ ꯇꯧꯗꯕ ꯀꯥꯡꯕꯨꯗꯨꯅ ꯑꯗꯨꯅꯤ ꯑꯃ ꯍꯥꯏꯕ, ꯁꯨꯝꯕ ꯆꯔꯥꯡꯅꯕ ꯃꯌꯥꯝ ꯑꯃ, ꯑꯟꯁꯔꯇꯦꯟꯇꯤ ꯃꯌꯥꯝ ꯂꯥꯛꯄꯁꯤꯗꯩꯗꯤ ꯂꯥꯁꯇ ꯎꯄꯥꯏ ꯂꯩꯇꯗꯅ ꯑꯩꯈꯣꯏ ꯀꯩꯅꯣꯅ, ꯁꯦꯟꯇꯔꯅ ꯑꯦꯗꯚꯥꯏꯁ ꯄꯤꯔꯀꯥꯟꯗ CMꯁꯦ ꯔꯤꯖꯥꯏꯟ ꯇꯧꯒꯅꯤ ꯂꯧꯋꯦꯕ ꯑꯩꯅ꯫ ꯑꯗꯨꯅ ꯌꯦꯡꯉꯁꯅꯨ, ꯃꯇꯝ ꯈꯔ PRꯒꯤ ꯃꯍꯥꯎꯁꯤ ꯇꯪꯉꯁꯅꯨ꯫ ꯑꯗꯨꯒ ꯋꯥꯠ ꯃꯦ ꯀꯝ, ꯀꯔꯤꯒꯨꯝꯕ ꯀꯔꯤ ꯂꯥꯛꯀꯅꯤ ꯈꯪ ꯀꯥꯟꯗ ꯑꯩꯈꯣꯏ ꯃꯈꯣꯏ ꯆꯥꯟꯁ ꯑꯃ ꯄꯤꯕꯒꯤ ꯋꯥꯐꯝꯗꯤ ꯂꯩꯔꯤꯕ꯫ ꯃꯔꯝꯗꯤ ꯉꯁꯥꯏ ꯀ꯭ꯂꯣꯖ Cꯗ, ꯀ꯭ꯂꯣꯖ Cꯒꯤ ꯔꯣꯃꯥꯟ ꯐꯤꯒꯔ 2ꯗ ꯌꯥꯎꯔꯤꯕꯁꯤ, ꯃꯗꯩꯗ ꯑꯩꯈꯣꯏꯒꯤ ꯁꯁꯄꯦꯟꯗꯦꯠ ꯍꯥꯏꯕꯅꯦꯕ꯫ ꯃꯗꯨ ꯗꯤꯖꯣꯜꯚ ꯍꯥꯏꯔꯒꯗꯤ ꯄꯨꯔꯥ ꯑꯦꯁꯦꯝꯕ꯭ꯂꯤ ꯂꯩꯔꯣꯏꯕ꯫ ꯑꯗꯨꯅ ꯁꯁꯄꯦꯟꯗꯦꯠ ꯍꯥꯏꯕ ꯃꯤꯟꯁ ꯃꯈꯣꯏꯅ ꯃꯅꯤꯄꯨꯔ ꯁꯔꯀꯥꯔꯁꯦ ꯃꯁꯤ ꯃꯇꯝ ꯈꯔ ꯁꯁꯄꯦꯟ ꯇꯧꯔꯀꯥꯟꯗ ꯃꯈꯣꯏꯒꯤ ꯃꯔꯛꯇꯒꯤ ꯀꯅꯥꯒꯨꯝꯕ ꯃꯌꯥꯝꯅ ꯌꯥꯅꯕ ꯑꯃ ꯈꯜꯂꯀꯥꯟꯗ ꯒꯚꯔꯟꯃꯦꯟꯠꯁꯦ ꯑꯃꯨꯛ ꯍꯟꯊꯍꯟꯕ ꯑꯃꯁꯨꯡ ꯁꯦꯟꯇꯔꯅ ꯃꯗꯨꯗ ꯃꯇꯦꯡ ꯄꯥꯡꯉꯒ ꯒꯚꯔꯟꯃꯦꯟꯠꯁꯤ, BJP ꯒꯚꯔꯟꯃꯦꯟꯠꯁꯤ ꯂꯩꯅꯕ ꯍꯣꯠꯅꯕꯒꯤ ꯋꯥꯈꯜꯂꯣꯟꯗꯨꯅꯤ꯫ ꯑꯗꯨꯅ ꯑꯩꯒꯤ ꯃꯣꯠꯇꯗꯤ ꯒꯚꯔꯟꯃꯦꯟꯠꯁꯦ ꯁꯣꯏꯗꯅ ꯀꯅꯥꯅ ꯑꯣꯏꯒꯅꯤ ꯍꯥꯏꯕꯗꯨꯗꯤꯀꯣ, ꯑꯩꯈꯣꯏ ꯍꯥꯏꯕ ꯉꯝꯗ꯭ꯔꯒꯁꯨ, ꯑꯩꯈꯣꯏꯒꯤ ꯀꯅꯥꯒꯨꯝꯕ ꯏꯊꯥ ꯊꯥꯖꯗꯕ ꯃꯤꯑꯣꯏ ꯑꯃ, CM ꯍꯥꯄꯛꯄ꯭ꯔꯥ, ꯑꯃꯗꯤ ꯇꯧꯔꯀꯥꯟꯗ ꯑꯩꯈꯣꯏꯒꯤ ꯄꯣꯄꯨꯂꯔ ꯒꯣꯔꯃꯦꯟꯁꯤ ꯁꯣꯏꯗꯅ ꯑꯩ ꯂꯩꯔꯛꯀꯅꯤ ꯊꯥꯖꯩ꯫ ꯑꯣꯀꯦ꯫ ꯑꯣꯖꯥ, ꯑꯩ ꯋꯥꯍꯪ ꯑꯃꯇꯪꯒ ꯍꯪꯖꯍꯧꯒꯦ꯫ ꯃꯌꯥꯝꯅ ꯍꯥꯏꯕꯗꯤ ꯂꯩꯔꯤꯕ ꯑꯩꯈꯣꯏꯒꯤ ꯑꯦꯛꯁ CMꯒꯤ ꯃꯥꯒꯤ ꯈ꯭ꯋꯥꯏꯒꯤ ꯅꯛꯅꯕ ꯀꯟꯇꯦꯟꯗꯔꯁꯤ ꯑꯩꯈꯣꯏꯒꯤ ꯍꯥꯟꯅꯒꯤ ꯑꯦꯖꯨꯀꯦꯁꯟ ꯃꯤꯅꯤꯁꯇꯔ ꯔꯥꯙꯦꯁ꯭ꯌꯥꯝ, ꯑꯗꯨꯒ ꯊꯣꯡꯖꯨ ꯀꯦꯟꯗ꯭ꯔꯒꯤ ꯕꯤꯁ꯭ꯋꯖꯤꯠ, ꯑꯗꯨꯒ ꯑꯩꯈꯣꯏꯒꯤ ꯒꯣꯕꯤꯟꯗꯥꯁ, ꯁꯨꯃꯥꯏꯅ ꯍꯥꯏꯅꯩꯀꯣ꯫ ꯑꯗꯨꯃꯛꯄꯨ ꯆꯞ ꯆꯥꯕꯗꯤ ꯍꯥꯏꯕ ꯉꯝꯗꯦ꯫ ꯃꯌꯥꯝꯅ ꯍꯥꯏꯅꯕꯁꯤ BJPꯅ ꯍꯦꯛ ꯍꯦꯛ ꯇꯧꯕ ꯊꯕꯛꯁꯤ ꯍꯥꯏꯕꯗꯤ ꯄꯨꯔꯥ ꯑꯟꯄ꯭ꯔꯤꯗꯤꯛꯇꯦꯠ ꯑꯣꯏꯕ, ꯈꯜꯂꯨꯕꯒ ꯑꯦꯛꯁꯄꯦꯛ ꯇꯧꯔꯨꯕꯒ ꯃꯗꯨꯒꯤ ꯇꯣꯉꯥꯟꯕꯗ ꯄꯨꯔꯥ ꯇꯧꯏ ꯍꯥꯏꯕ ꯋꯥꯍꯩ ꯑꯃꯁꯨ ꯍꯦꯛ ꯍꯦꯛ ꯑꯣꯖꯥ ꯍꯥꯏꯅꯩꯌꯦ꯫ ꯃꯁꯤꯒꯤ ꯃꯇꯥꯡꯁꯤꯗ ꯃꯥꯒꯤ ꯈ꯭ꯋꯥꯏꯗꯒꯤ ꯀ꯭ꯂꯣꯁ ꯀꯟꯇꯦꯟꯗꯔꯁꯤꯡꯁꯦ, ꯑꯣꯖꯥ, ꯁꯤꯒꯤ ꯑꯍꯨꯝꯁꯤꯗꯒꯤꯗꯤ ꯑꯣꯖꯥ ꯀꯔꯤ ꯊꯥꯖꯕꯗꯤ ꯂꯩ, ꯀꯃꯥꯏꯅ ꯇꯧꯏ? ꯃꯁꯤ ꯌꯥꯝ ꯅꯣꯛꯅꯤꯡꯕꯖꯥꯠꯅꯤ꯫ ꯑꯩꯁꯦ ꯁꯔꯀꯥꯔ ꯁꯦꯝꯕꯁꯨ ꯌꯥꯎꯔꯛꯑꯦꯀꯣ, ꯑꯍꯥꯟꯕ ꯀꯥꯕꯗ꯫ ꯁꯔꯀꯥꯔ ꯊꯨꯒꯥꯏꯕꯁꯨ ꯂꯤꯗꯔ ꯑꯣꯏꯔꯤꯀꯣ꯫ ꯑꯣꯀꯦ꯫ ꯃꯁꯤ ꯁꯦꯟꯇꯔꯁꯤꯅ ꯁꯦꯝꯅꯤꯡꯗ꯭ꯔꯕꯀꯣ, 90% ꯀꯔꯞꯇꯦꯠ ꯑꯣꯏꯔꯁꯨꯀꯣ, 100% ꯁꯨꯡꯁꯤꯟ ꯁꯤꯜꯂꯣꯏ꯫ ꯁꯨꯡꯁꯤꯟ ꯁꯤꯜꯂꯣꯏ꯫ ꯑꯦꯁ ꯑꯦꯟ when ꯁꯦꯟꯇꯔꯅ ꯄꯥꯝꯃꯛꯄ ꯃꯇꯝꯗꯣ, ꯃꯗ ABC ꯈꯪꯅ ꯑꯃ ꯇꯧꯔꯛꯀꯅꯦꯕ꯫ ꯑꯣꯀꯦ꯫ ꯑꯗꯨ ꯁꯤ ꯉꯁꯥꯏ ꯄꯜꯂꯤ ꯃꯌꯥꯝꯁꯦ, ꯑꯩꯅ ꯊꯥꯖꯕꯗꯗꯤ, ꯃꯌꯥꯝ ꯉꯥꯡꯅꯕꯗꯀꯣ, ꯑꯩꯈꯣꯏꯒꯤ ꯔꯥꯙꯦꯁ꯭ꯌꯥꯝ ꯌꯥꯎꯔꯦ, ꯑꯗꯒꯤ ꯈꯦꯝꯆꯥꯟ ꯌꯥꯎꯔꯦ, ꯌꯦꯁ, ꯀꯣ, ꯑꯗꯒꯤ ꯕꯤꯁ꯭ꯋꯖꯤꯠ ꯌꯥꯎꯔꯦ꯫ ꯍꯥꯏꯔꯤꯕꯁꯤꯡꯁꯦ ꯁꯦꯀꯦꯟ ꯇꯥꯔꯝꯗ ꯑꯣꯏꯍꯟꯒꯦ ꯍꯥꯏꯔꯒꯗꯤ ꯃꯁꯤ ꯁꯦꯟꯇꯔꯅ ꯑꯣꯏꯍꯜꯂꯛꯄ ꯌꯥꯏꯑꯕ꯫ ꯍꯥꯏꯗꯤ ꯑꯩꯈꯣꯏꯒꯤ ꯑꯣꯅꯔꯦꯕꯜ CM ꯕꯤꯔꯦꯟꯗꯒꯤ ꯃꯣꯏ ꯍꯥꯟꯅ ꯌꯥꯎ ꯉꯥꯛꯇꯅꯦꯕ꯫ ꯑꯗꯨ ꯏꯅꯧ ꯅꯧꯅ ꯑꯃꯨꯛ ꯆꯪꯉꯒ ꯌꯥꯎꯍꯜꯂꯤꯕꯁꯦ, ꯃꯣꯏ ꯃꯌꯥꯝꯁꯤꯒꯤ ꯕꯥꯏꯑꯣꯗꯥꯇꯥ ꯃꯌꯥꯝ, ꯃꯈꯣꯏ ꯑꯦꯛꯇꯤꯚꯤꯇꯤ ꯃꯌꯥꯝꯗꯣ ꯃꯗꯨ ꯀꯨꯞꯅ ꯈꯟꯅꯔꯀꯥꯟꯗ, ꯌꯥꯝ ꯂꯥꯏꯅ ꯈꯟꯅꯕ ꯅꯠꯇꯦꯀꯣ, IB, SB, ꯀꯅꯥꯒꯤ MI ꯅꯨꯡꯉꯥꯏ ꯃꯨꯟꯅ ꯈꯟꯅꯔꯀꯥꯟꯗ, ꯑꯁ, something is better than nothing ꯍꯥꯏ, ꯃꯣꯏ ꯃꯌꯥꯝ ꯃꯔꯛꯁꯤꯗꯒꯤ ꯁꯤꯅ ꯐꯔꯦꯅ ꯈꯟꯈꯤꯕꯅꯦꯕ꯫ ꯑꯗꯨꯅꯕꯨ ꯃꯥꯁꯦ ꯄꯥꯛ ꯂꯧꯊꯣꯛꯇ꯭ꯔꯤꯕꯅꯦꯕ꯫ ꯑꯗꯨꯅ ꯍꯧꯖꯤꯛ ꯍꯥꯏꯔꯤꯕꯁꯤꯡꯁꯤ ꯇꯥꯟꯅꯕ ꯉꯥꯛꯇꯅꯤ꯫ ꯑꯩꯁꯨ CM ꯑꯣꯏꯅꯤꯡꯉꯤ ꯀꯩꯅꯣ꯫ ꯀꯥꯗ꯭ꯔꯁꯨ ꯑꯣꯏꯅꯤꯡꯉꯤ꯫ ꯑꯣꯏꯕ ꯌꯥꯕ ꯌꯥꯗꯕꯗꯨ ꯋꯥꯟꯗꯅꯤꯀꯣ꯫ ꯑꯗꯨꯅ ꯍꯧꯖꯤꯛ ꯒꯣꯕꯤꯟꯗꯥꯁ ꯁꯤ ꯃꯥ ꯇꯔꯦꯠ ꯅꯤꯄꯥꯜ ꯀꯥꯕ ꯑꯣꯏꯔꯝꯒꯅꯤ ꯈꯜꯂꯦ꯫ ꯑꯗꯨꯅ ꯑꯩꯒꯤ ꯃꯣꯠꯇ ꯃꯁꯤ ꯍꯥꯏꯗꯣꯛꯄꯗ ꯈꯟꯅꯕꯅꯦꯅ ꯂꯧꯕꯤꯔꯣꯀꯣ꯫ ꯍꯧꯖꯤꯛꯁꯤ ꯃꯣꯏ ꯃꯌꯥꯝꯅ ꯁꯝꯕꯤꯠ ꯄꯇ꯭ꯔ ꯂꯥꯛꯄ ꯃꯇꯝꯗ ꯑꯩ ꯑꯣꯏꯒꯦ, ꯑꯩ ꯑꯣꯏꯒꯦ ꯇꯣꯉꯥꯟ ꯇꯣꯉꯥꯟ ꯂꯣꯏ ꯎꯅꯔꯨꯔꯦꯕ꯫ ꯑꯩꯅ ꯍꯥꯏꯕ ꯇꯣꯝꯕꯁꯦ, ꯑꯩꯈꯣꯏ ꯃꯣꯏ ꯃꯉꯥꯅꯦꯕ ꯇꯥꯟꯅꯔꯤꯕꯁꯦ꯫ ꯃꯤ ꯑꯃꯈꯛꯇ ꯑꯩꯈꯣꯏ ꯃꯔꯤꯁꯦ ꯃꯥ ꯁꯞꯄꯣꯔꯠ ꯇꯧꯔꯦꯅ ꯍꯥꯏꯔꯝꯗꯦꯕ꯫ ꯍꯥꯏꯔꯝꯗꯕꯗꯨꯅ ꯄ꯭ꯔꯣꯕ꯭ꯂꯦꯝ ꯊꯣꯛꯏꯅꯦꯕ꯫ ꯍꯥꯏꯔꯝꯃꯕ ꯃꯣꯏ ꯃꯉꯥꯁꯤꯅ, ꯃꯣꯏ ꯃꯉꯥꯒꯤ ꯂꯤꯗꯔꯁꯤꯞ ꯑꯣꯏꯒꯦ ꯈꯜꯂꯤꯕ ꯃꯉꯥꯁꯤꯗ ꯃꯣꯏ ꯃꯔꯤꯁꯤꯅ ꯑꯩꯈꯣꯏ ꯃꯣꯠ ꯃꯥꯟꯅꯔꯦ꯫ ꯑꯗꯨꯅ ꯍꯥꯏꯔꯤꯕ ꯇꯣꯝꯕ ꯆꯥꯎꯕꯁꯤꯗ ꯑꯗꯨꯝ ꯂꯤꯗꯔꯁꯤꯞꯁꯤ ꯁꯤꯟꯕꯤꯔꯣ ꯍꯥꯏꯕ ꯇꯥꯔꯦ ꯏꯃꯤꯗꯤꯌꯦꯠꯂꯤ꯫ That means, ꯂꯩꯔꯤꯕ ꯁꯤꯒꯤ ꯁꯤꯆꯨꯋꯦꯁꯟꯁꯤꯗꯁꯨ, that means they are still in power hunger ꯍꯥꯏꯕꯅꯦꯕ꯫ ꯃꯥꯅꯤ, ꯃꯥꯅꯤ꯫ ꯃꯣꯏꯅ ꯗꯥꯏꯔꯦꯛꯂꯤ ꯑꯗꯨꯃꯥꯏꯅ ꯍꯥꯏꯔꯝꯃꯒꯗꯤꯀꯣ, ꯏꯃꯤꯗꯤꯌꯦꯠꯂꯤ ꯃꯣꯏꯅ ꯃꯥ ꯇꯧꯔꯁꯦꯅ ꯇꯧꯒꯅꯦꯕ꯫ ꯑꯗꯣ ꯃꯣꯏꯅ ꯂꯥꯛꯏꯕꯁꯤꯡꯁꯦ ꯑꯇꯩ ꯑꯝꯇ ꯅꯠꯇꯦꯕ꯫ ꯃꯔꯤꯁꯤꯡꯁꯦ "I am the best" ꯍꯥꯏꯅ ꯂꯣꯏ ꯆꯪꯉꯦꯕ꯫ "I am the best." ꯃꯥꯗꯤ ꯐꯠꯇꯦ, ꯑꯩꯅ ꯍꯦꯟꯅ ꯐꯩ, ꯑꯩꯅ ꯂꯩꯕꯥꯛꯁꯤ ꯄꯨꯕ ꯉꯝꯅꯤ ꯁꯤꯅꯦꯕ꯫ ꯑꯗꯨꯅ ꯑꯩꯈꯣꯏꯒꯤ ꯁꯝꯕꯤꯠ ꯄꯇ꯭ꯔꯅ ꯌꯥꯝ ꯂꯥꯏꯅ ꯂꯥꯏꯅ ꯎꯅꯔꯒ ꯊꯥꯗꯣꯛꯇꯣꯏ ꯁꯦꯟꯇꯔꯗ ꯍꯥꯏꯔꯛꯏꯅꯦꯕ꯫ ꯁꯤ ꯃꯔꯛꯇ ꯑꯃꯁꯨ ꯌꯥꯎꯔꯤ, ꯇꯥꯟꯅꯕꯗꯤ ꯌꯥꯎꯗꯕ, ꯑꯃꯗ ꯑꯃꯗ ꯁꯣꯏ ꯇꯧꯗꯕ, ꯁꯦꯟꯇꯔꯅ ꯈꯜꯂꯗꯤ ꯑꯩ ꯇꯥꯟꯅꯩ ꯍꯥꯏꯕ ꯃꯤꯁꯨ ꯌꯥꯎꯔꯤꯕ꯫ ꯂꯩꯇꯕ ꯅꯠꯇꯦ꯫ ꯑꯗꯨꯅ ꯑꯩꯈꯣꯏꯒꯤ ꯁ꯭ꯔꯤ ꯑꯦꯟ ꯕꯤꯔꯦꯟ, ꯑꯩꯈꯣꯏꯒꯤ ꯑꯦꯛꯁ ꯆꯤꯐ ꯃꯤꯅꯤꯁꯇꯔꯁꯤ ꯀꯔꯤꯒꯨꯝꯕ ꯃꯥꯅ ꯇꯉꯥꯏ ꯐꯗꯅ ꯌꯥꯗ꯭ꯔꯕ, ꯑꯩꯒꯤ ꯋꯥꯈꯜꯂꯣꯟꯗꯗꯤ ꯃꯁꯤ ꯀꯟꯚꯦꯟꯁꯅꯦꯜꯅꯤꯀꯣ꯫ ꯀꯟꯚꯦꯟꯁꯅꯦꯜ ꯍꯥꯏꯁꯦ ꯑꯏꯕ ꯂꯩꯕ ꯄꯣꯠ ꯅꯠꯇꯦꯀꯣ꯫ ꯋꯥꯈꯜꯂꯣꯟ ꯑꯃꯗ ꯌꯥꯝꯅ ꯕ꯭ꯔꯣꯗꯂꯤ ꯁꯦꯟꯇ꯭ꯔꯦꯜ ꯍꯥꯏꯕ ꯌꯥꯕꯗꯒꯤ ꯅꯠꯇ꯭ꯔꯒ ꯃꯥꯒꯤ ꯋꯥꯈꯜꯂꯣꯟꯗꯒꯤ ꯁꯦꯝꯕꯁꯤ ꯔꯤꯖꯥꯏꯟ ꯇꯧꯔꯦ꯫ ꯑꯗꯨ ꯇꯧꯕ ꯇꯥꯔꯒꯗꯤ ꯁꯦꯟꯇꯔ ꯃꯉꯣꯟꯗ ꯁꯣꯏꯗꯅ ꯍꯪꯒꯅꯤ ꯍꯥꯏꯅ ꯈꯜꯂꯦꯕ꯫ ꯅꯪꯅ ꯀꯅꯥꯗ ꯄ꯭ꯔꯄꯣꯁ ꯇꯧꯕ ꯄꯥꯝꯃꯤ? ꯅꯪ ꯑꯣꯏꯕꯗ ꯃꯌꯥꯝ ꯌꯥꯗ꯭ꯔꯦ꯫ ꯑꯗꯨ ꯅꯪꯅ ꯑꯝꯇꯪ ꯄ꯭ꯔꯄꯣꯁ ꯇꯧꯕ ꯃꯇꯝꯗ ꯑꯩꯗꯤ ꯒꯣꯕꯤꯟꯗꯥꯁꯇ ꯇꯧꯍꯜꯂꯣꯏꯅ꯫ ꯀꯣ? ꯑꯗꯣ ꯒꯣꯕꯤꯟꯗꯥꯁꯁꯤ ꯃꯌꯥꯝ ꯑꯃ ꯌꯥꯎꯗꯣꯏꯅꯤꯀꯣ꯫ ꯑꯗꯨꯕꯨ ꯁꯦꯟꯇꯔꯒꯤꯗꯤ, BJPꯒꯤꯗꯤ ꯃꯣꯏꯅ ꯇꯧꯒꯗꯣꯏꯁꯤ, ꯑꯩꯈꯣꯏꯒꯤ ꯐꯣꯔꯃꯔ CMꯁꯤꯅ ꯇꯧꯕꯁꯤꯡꯁꯤ ꯑꯩꯈꯣꯏꯒꯤ ꯇꯥꯒꯜꯂꯦ ꯍꯥꯏꯕꯅꯤꯀꯣ, ꯇꯧꯋꯦ ꯍꯥꯏꯕ ꯅꯠꯇꯦꯀꯣ, ꯇꯧꯔꯛꯄꯁꯨ ꯌꯥꯏ, ꯁꯣꯏꯗꯅ ꯇꯧꯔꯛꯄ ꯌꯥꯏꯀꯣ꯫ ꯑꯗꯨ ꯏꯃꯣꯠꯇ ꯇꯧꯕ ꯃꯇꯝꯗ ꯑꯃꯅ ꯀ꯭ꯂꯥꯁꯦꯁ ꯊꯣꯛꯀꯗꯕ, ꯃꯥꯒꯤ ꯃꯔꯤ ꯃꯇꯥ ꯑꯣꯏꯕꯅꯤꯅ ꯑꯃꯨꯛ ꯀꯩꯅꯣ ꯇꯧꯔꯛꯀꯅꯦꯕ, ꯃꯗꯨ ꯄ꯭ꯔꯣꯕ꯭ꯂꯦꯝ ꯊꯣꯛꯀꯅꯦꯕ꯫ ꯑꯗꯨꯒ ꯒꯣꯕꯤꯟꯗꯥꯁꯁꯤ ꯑꯇꯣꯞꯄ ꯄꯥꯔꯇꯤꯗ ꯌꯥꯎꯔꯒꯁꯨ, ꯃꯥꯁꯤ ꯐꯨꯜ ꯑꯦꯛꯁꯄꯔꯤꯌꯦꯟꯁꯅꯤꯀꯣ, ꯃꯉꯣꯟꯗ ꯑꯩꯈꯣꯏꯒꯤ ꯑꯣꯅꯔꯦꯕꯜ CMꯅꯒ ꯇꯧꯔꯛꯄꯁꯨ ꯌꯥꯏ꯫ ꯑꯩꯒꯤ ꯋꯥꯈꯜꯂꯣꯟꯒꯤ ꯋꯥꯅꯤ, ꯁꯨꯝ ꯑꯩꯅ ꯁꯨꯝ ꯄꯨꯊꯣꯛꯄ ꯋꯥꯅꯤ꯫ ꯑꯗꯨꯅ ꯑꯗꯨ ꯑꯣꯏꯕ ꯇꯥꯔꯒꯗꯤ ꯃꯌꯥꯝꯅ ꯌꯥꯕ ꯌꯥꯗꯕ, ꯃꯥ ꯑꯣꯏꯍꯜꯂ ꯃꯇꯝ ꯈꯔ ꯌꯦꯡꯉꯁꯤ, ꯅꯣꯏ ꯃꯌꯥꯝ ꯌꯥꯝꯃꯟꯈ꯭ꯔꯦ ꯑꯗꯨꯅ ꯍꯥꯏꯔꯛꯄ ꯌꯥꯏꯅ ꯑꯩꯗꯤ ꯂꯧꯋꯤ ꯑꯗꯨꯃꯥꯏꯅ꯫ ꯑꯣꯀꯦ꯫ ꯌꯥꯝ ꯅꯨꯡꯉꯥꯏꯖꯩ ꯑꯣꯖꯥ꯫ ꯌꯥꯝ ꯊꯥꯒꯠꯆꯔꯤ꯫ ꯌꯥꯝꯅ ꯉꯁꯤꯒꯤ ꯇꯣꯄꯤꯛ ꯑꯁꯤꯗ ꯃꯤꯠ ꯅꯥ ꯅꯥꯀꯣꯡ ꯑꯣꯏꯕ ꯌꯥꯕ ꯑꯩꯈꯣꯏꯒꯤ ꯋꯥꯔꯣꯜ ꯀꯌꯥ ꯑꯃ ꯑꯩꯈꯣꯏꯒꯤ ꯑꯣꯖꯥꯅ ꯊꯝꯕꯤꯔꯤ꯫ ꯃꯈꯥ ꯆꯠꯊꯖꯕ ꯑꯣꯏꯅ ꯑꯩ ꯑꯣꯖꯥ ꯕꯤꯖꯣꯏꯗ ꯂꯥꯛꯆꯒꯦ꯫ ꯑꯣꯖꯥ ꯕꯤꯖꯣꯏ, ꯅꯥꯀꯜ ꯑꯃꯔꯣꯝꯗ ꯑꯩꯈꯣꯏꯒꯤ ꯑꯣꯖꯥ ꯆꯣꯡꯊꯥꯝ ꯕꯤꯖꯣꯏꯅ ꯍꯥꯏꯕꯗ ꯄꯟꯕꯤꯈꯤꯕ ꯋꯥꯔꯣꯜꯒꯤ ꯃꯇꯨꯡ ꯏꯟꯅ ꯍꯧꯖꯤꯛ ꯂꯩꯔꯤꯕ ꯑꯩꯈꯣꯏꯒꯤ ꯌꯥꯝꯅ ꯔꯥꯖꯅꯤꯇꯤꯒꯤ ꯆꯔꯥꯡꯅꯕ ꯃꯁꯤꯒꯤ ꯐꯤꯕꯝꯁꯤꯗ ꯑꯩꯈꯣꯏ ꯑꯅꯧꯕ ꯂꯩꯉꯥꯛ ꯑꯃ ꯁꯦꯝꯕ, ꯑꯅꯧꯕ CM ꯑꯃ ꯂꯥꯛꯄ ꯍꯥꯏꯕꯁꯤ ꯑꯣꯏꯊꯣꯛꯂꯣꯏ ꯍꯥꯏꯗꯅ ꯑꯩꯈꯣꯏꯒꯤ ꯑꯣꯖꯥ ꯕꯤꯖꯣꯏꯅ ꯊꯝꯕꯤꯔꯤ꯫ ꯅꯥꯀꯜ ꯑꯃꯔꯣꯝꯗ ꯑꯩꯈꯣꯏꯒꯤ ꯑꯣꯖꯥ ꯕꯤꯖꯣꯏꯅ ꯉꯁꯥꯏ ꯄꯟꯕꯤꯈꯤꯕꯒꯤ ꯃꯇꯨꯡ ꯏꯟꯅ ꯀꯔꯤꯒꯨꯝꯕ ꯂꯩꯉꯥꯛ ꯑꯃ, ꯑꯅꯧꯕ CM ꯑꯃ ꯂꯥꯛꯑꯒꯗꯤ ꯃꯁꯤ ꯒꯣꯕꯤꯟꯗꯥꯁꯅ ꯑꯣꯏꯕꯒꯤ ꯑꯣꯏꯊꯣꯛꯂꯛꯄꯒꯤ, ꯍꯥꯏꯗꯤ ꯆꯥꯡꯁꯨ ꯋꯥꯡꯅ ꯂꯩ ꯍꯥꯏꯕ ꯋꯥꯔꯣꯜ ꯊꯝꯕꯤꯔꯤ꯫ ꯅꯥꯀꯜ ꯑꯃꯔꯣꯝꯗ ꯑꯩꯈꯣꯏꯒꯤ ꯄꯥꯕꯨꯡ ꯈꯥꯏꯗꯦꯝꯃꯅꯤꯅ ꯄꯟꯕꯤꯕꯒꯤ ꯃꯇꯨꯡ ꯏꯟꯅ ꯃꯁꯤ ꯑꯩꯈꯣꯏꯒꯤ ꯁ꯭ꯄꯤꯀꯔ ꯁꯇ꯭ꯌꯕ꯭ꯔꯇꯅ ꯃꯁꯤ ꯃꯥꯒꯤ ꯃꯈꯨꯠꯇ ꯃꯥꯅ ꯁꯦꯝꯒꯗꯕꯅꯤ ꯍꯥꯏꯕꯒꯤ ꯋꯥꯔꯣꯜ ꯑꯃꯁꯨ ꯄꯥꯕꯨꯡꯅ ꯊꯝꯕꯤꯔꯤ꯫ ꯑꯗꯨꯃꯛꯄꯨ ꯑꯩꯅ ꯑꯣꯖꯥꯗ ꯂꯥꯛꯆꯅꯤꯡꯉꯤꯕꯗꯤ, ꯑꯣꯖꯥ, ꯍꯧꯖꯤꯛ ꯍꯧꯖꯤꯛꯃꯛ ꯑꯩꯈꯣꯏ ꯁꯔꯀꯥꯔꯁꯤ ꯀꯥꯏꯔꯦ, ꯑꯩꯈꯣꯏꯒꯤ ꯀꯟꯁꯇꯤꯇ꯭ꯌꯨꯁꯅꯦꯜ ꯀ꯭ꯔꯥꯏꯁꯤꯁ ꯂꯩꯔꯦ, ꯑꯗꯨꯃꯛꯄꯨ ꯑꯩꯈꯣꯏꯁꯤ ꯑꯦꯁꯦꯝꯕ꯭ꯂꯤꯗꯤ ꯄꯨꯔꯥ ꯗꯤꯖꯣꯜꯚ ꯇꯧꯕ ꯅꯠꯇꯕꯅꯤꯅ, ꯉꯁꯥꯏ ꯀꯨꯀꯤ MLA 10ꯁꯦ ꯑꯗꯨꯃꯛ still they are a part of ꯑꯦꯁꯦꯝꯕ꯭ꯂꯤꯒꯤ ꯀꯩꯅꯣ ꯑꯃ ꯑꯣꯏꯔꯤꯕꯅꯦꯕ꯫ ꯑꯗꯨ ꯑꯣꯏꯕ ꯇꯥꯔꯒꯗꯤ ꯍꯧꯖꯤꯛ ꯂꯩꯔꯤꯕ ꯐꯤꯕꯝꯁꯤꯗ ꯇꯉꯥꯏ ꯐꯗꯅ ꯑꯩꯈꯣꯏꯁꯦ CM ꯑꯅꯧꯕ ꯑꯃ, ꯑꯅꯧꯕ ꯂꯩꯉꯥꯛ ꯑꯃ ꯁꯦꯝꯃꯦ ꯍꯥꯏꯕ ꯇꯥꯔꯒꯗꯤ, ꯑꯣꯖꯥ ꯕꯤꯖꯣꯏ, ꯀꯨꯀꯤ MLA 10 ꯉꯁꯥꯏꯒꯤ ꯃꯈꯣꯏꯒꯤ ꯇꯉꯥꯏ ꯐꯗꯕ ꯃꯈꯣꯏꯒꯤ ꯁꯤꯒꯤ ꯐꯤꯕꯝꯁꯤꯗ ꯃꯈꯣꯏꯒꯤ ꯔꯣꯜꯁꯦ ꯀꯔꯤ ꯑꯣꯏꯔꯛꯀꯅꯤ ꯍꯥꯏꯕꯒꯤ ꯑꯣꯖꯥꯒꯤ ꯄꯣꯏꯟ ꯑꯣꯐ ꯚ꯭ꯌꯨ, ꯑꯣꯖꯥꯒꯤ ꯑꯦꯛꯁꯄꯦꯛꯇꯦꯁꯟꯁꯦ ꯀꯔꯤ ꯂꯩ, ꯀꯃꯥꯏꯅ ꯇꯧꯏ? ꯑꯣꯖꯥ ꯑꯃꯨꯛꯇꯪ ꯊꯝꯕꯤꯌꯨ꯫ ꯃꯁꯤ ꯉꯁꯥꯏ ꯇꯥꯃꯣ ꯀꯩꯅꯣꯁꯨ ꯍꯥꯏꯕꯤꯈ꯭ꯔꯦꯀꯣ, ꯑꯩꯈꯣꯏꯒꯤ ꯇꯥꯃꯣ ꯋꯥꯅꯤꯅ꯫ ꯉꯁꯥꯏꯒꯤ ꯑꯩꯁꯨ ꯈꯟꯕ ꯂꯩ, ꯃꯔꯝꯗꯤ ꯁ꯭ꯄꯤꯀꯔꯁꯤꯒꯤ ꯌꯥꯝꯅ ꯋꯥꯡꯕ ꯆꯥꯟꯁ ꯂꯩ꯫ ꯕꯠ ꯋꯦꯔꯦꯁ ꯀꯔꯤꯒꯨꯝꯕ ꯂꯤꯗꯔꯁꯤꯞꯁꯤꯒꯤ ꯀ꯭ꯂꯦꯝ ꯂꯥꯛꯑꯕ, ꯃꯔꯩ ꯌꯦꯠꯅꯔꯕ, ꯑꯗꯨ ꯑꯣꯏꯇꯥꯔꯗꯤ ꯏꯃꯤꯗꯤꯌꯦꯠꯂꯤ ꯃꯁꯤ ꯗꯤꯖꯣꯜꯚ ꯇꯧꯒꯅꯦꯕ꯫ ꯑꯣꯀꯦ꯫ ꯑꯃꯨꯛ ꯈꯟꯅꯔꯣꯏꯀꯣ, ꯃꯣꯏ ꯗꯤꯖꯣꯜꯚ ꯇꯧꯒꯅꯦꯕ꯫ ꯑꯣꯀꯦ꯫ ꯑꯗꯨꯅ ꯃꯁꯤꯗ ꯃꯣꯏꯅ PRꯁꯤ ꯊꯝꯅꯤꯡꯗ꯭ꯔꯒꯗꯤ, ꯗꯤꯖꯣꯜꯚ ꯇꯧꯅꯤꯡꯗ꯭ꯔꯒꯗꯤ, ꯃꯣꯏ ꯃꯅꯨꯡꯗ ꯌꯥꯅꯗ꯭ꯔꯒꯁꯨꯀꯣ, ꯀꯂꯦꯛꯇꯤꯚꯂꯤ ꯁ꯭ꯄꯤꯀꯔꯅ ꯇꯧ ꯌꯥꯔꯦ, XYZ ꯇꯧ ꯌꯥꯔꯦ ꯍꯥꯏꯕ ꯑꯃꯈꯛ ꯇꯧꯔꯛꯀꯅꯦꯕ꯫ ꯅꯠꯇ꯭ꯔꯒꯗꯤ ꯑꯗꯨꯝ ꯗꯤꯖꯣꯜꯚ ꯇꯧꯔꯛꯀꯅꯦꯕ꯫ ꯑꯗꯨꯅ ꯁꯔꯀꯥꯔ ꯑꯃꯨꯛ ꯂꯥꯛꯀꯅꯤ ꯍꯥꯏꯕꯒꯤ ꯃꯇꯥꯡꯗꯤ ꯑꯩꯈꯣꯏꯒꯤ ꯑꯦꯗꯚꯥꯏꯖꯔ ꯍꯥꯄꯛꯇꯕꯁꯦ ꯃꯃꯥꯡꯗ ꯃꯌꯥꯝ ꯂꯩꯔꯦꯀꯣ꯫ ꯑꯦꯗꯚꯥꯏꯖꯔꯁꯤ ꯈꯨꯗꯛ ꯈꯨꯗꯛꯇ ꯍꯥꯞꯄꯛꯑꯦꯕ꯫ ꯍꯧꯖꯤꯛ ꯃꯣꯏ ꯇꯣꯂꯣꯞ ꯅꯨꯡꯂꯣꯞ ꯀꯥꯏꯅ ꯑꯩꯈꯣꯏ ꯇꯥꯃꯣ ꯕꯤꯖꯣꯏꯅ ꯍꯥꯏꯈꯤꯕꯗꯣ ꯆꯨꯝꯃꯤꯀꯣ꯫ ꯇꯣꯂꯣꯞꯇꯤ ꯀꯣꯟꯅ ꯈꯟꯅꯔꯁꯨ ꯌꯥꯏꯑꯕ꯫ ꯑꯗꯣ ꯁꯤꯗ ꯊꯕꯛ ꯆꯂꯥꯏꯒꯗꯕ ꯃꯤꯗꯣ ꯑꯗꯨ ꯍꯥꯟꯅ ꯊꯥꯔ ꯂꯣꯏꯔꯦ ꯍꯥꯏꯕꯅꯤꯗ꯫ ꯑꯣꯀꯦ꯫ ꯑꯗꯨ ꯊꯥꯔꯀꯥꯟꯗ ꯅꯣꯏꯒꯤ ꯄꯦ ꯃꯌꯥꯝꯗꯨ ꯀꯣꯟꯅ ꯈꯟꯅꯕ ꯌꯥꯏ꯫ ꯁꯤꯁꯤ ꯆꯠꯂꯣꯅ꯫ ꯍꯧꯖꯤꯛ ꯉꯁꯤ ꯉꯔꯥꯡ, ꯉꯁꯤ ꯍꯥꯞꯄꯒꯦ꯫ ꯑꯗꯨ ꯑꯣꯏꯔꯗꯤ ꯑꯦꯗꯚꯥꯏꯖꯔ ꯍꯥꯞꯀꯗꯕꯅꯤ꯫ ꯉꯁꯤꯒꯤꯗꯤ ꯈꯟꯗꯦ꯫ ꯉꯁꯤ ꯍꯥꯞꯄꯒ ꯈꯟꯗꯦꯀꯣ꯫ ꯑꯗꯣ ꯍꯧꯖꯤꯛ ꯐꯥꯎꯕ ꯅꯨꯃꯤꯠ 5-6ꯁꯦ ꯍꯥꯞꯄꯛꯁꯤꯅꯗꯤ, ꯍꯥꯞꯄꯛꯄꯁꯤꯅ ꯃꯔꯝ ꯑꯣꯏꯔꯒꯗꯤ ꯒꯚꯔꯟꯃꯦꯟꯠꯁꯦ ꯑꯃꯨꯛ ꯐꯣꯔꯃꯦꯁꯟ ꯇꯧꯍꯟꯅꯤꯡꯕꯒꯤ ꯋꯥꯈꯜꯂꯣꯟꯗꯨ ꯑꯩꯈꯣꯏ ꯁꯦꯟꯇ꯭ꯔꯦꯜ ꯒꯚꯔꯟꯃꯦꯟꯠꯇ ꯂꯩꯅ ꯂꯧꯋꯦꯕ꯫ ꯂꯧꯋꯦꯕ꯫ ꯑꯗꯨꯅ ꯁꯣꯏꯗꯅꯁꯨ ꯂꯩꯒꯅꯤ ꯈꯜꯂꯤ꯫ ꯑꯗꯨꯅ ꯃꯁꯤꯗ ꯑꯩꯈꯣꯏꯒꯤ ꯑꯦꯗꯚꯥꯏꯖꯔ ꯍꯥꯞꯄꯛꯇꯕꯁꯦ, ꯁꯤ ꯅꯝꯕꯔ 1꯫ ꯃꯁꯤ ꯍꯥꯞꯄꯛꯄꯁꯨ ꯌꯥꯏꯀꯣ꯫ ꯑꯗꯨꯕꯨ ꯍꯧꯖꯤꯛꯐꯥꯎ ꯍꯥꯞꯄꯛ ꯉꯁꯤ ꯃꯥ ꯍꯥꯞꯄꯛꯄꯗꯤ ꯈꯪꯗ꯭ꯔꯦ꯫ ꯍꯣꯏ, ꯈꯪꯗ꯭ꯔꯦ꯫ ꯑꯗꯨꯕꯨ ꯃꯈꯣꯏꯗ ꯋꯥꯈꯜꯂꯣꯟ ꯑꯃꯈꯛ ꯂꯩꯕꯅꯅꯦ ꯑꯣꯏꯗꯣꯏꯁꯦ꯫ ꯑꯗꯨꯅ ꯍꯥꯞꯄꯛꯇꯕꯅꯦꯕ꯫ ꯑꯗꯨꯅ ꯑꯃꯔꯣꯝꯗ ꯑꯃꯨꯛ ꯉꯁꯥꯏꯒꯤ MLA ꯃꯌꯥꯝ ꯑꯃ ꯒꯦꯝ ꯇꯧꯈꯤꯗꯅ, ꯑꯩꯈꯣꯏꯒꯤ ꯔꯤꯖꯥꯏꯟ ꯇꯧꯔꯒꯦ ꯀꯥꯏꯅ ꯁꯦꯟꯇꯔꯗ ꯆꯦꯜꯂꯤꯗꯅ, ꯃꯗꯨ ꯈꯗ꯭ꯔꯛ ꯉꯥꯛꯇꯅꯦꯕ꯫ MLAꯅ ꯔꯤꯖꯥꯏꯟ ꯇꯧꯒꯦ ꯍꯥꯏꯔꯒꯗꯤ ꯑꯦꯁꯦꯝꯕ꯭ꯂꯤ ꯁ꯭ꯄꯤꯀꯔꯗ ꯃꯥꯅꯤ, ꯃꯥꯅꯤ꯫ ꯀꯣ, ꯁꯤ ꯆꯠꯂꯒ ꯑꯥꯗ ꯗꯤꯜꯂꯤ ꯇꯧꯕ ꯅꯠꯇꯦꯕ꯫ ꯅꯠꯇꯦ꯫ ꯃꯟꯇ꯭ꯔꯤꯅ ꯇꯧꯒꯦ ꯍꯥꯏꯔꯗꯤ ꯆꯤꯐ ꯃꯤꯅꯤꯁꯇꯔꯗ꯫ ꯆꯤꯐ ꯃꯤꯅꯤꯁꯇꯔꯗ꯫ ꯑꯗꯨ ꯆꯤꯌꯔꯃꯦꯟ ꯇꯧꯒꯦ ꯍꯥꯏꯔꯗꯤ ꯆꯤꯐ ꯃꯤꯅꯤꯁꯇꯔ ꯇꯧꯒꯗꯕꯅꯦꯕ꯫ ꯃꯣꯏꯗꯤ ꯑꯝꯇ ꯇꯧꯗꯦꯕ꯫ ꯍꯥꯟꯅ ꯆꯠꯂ ꯆꯠꯂꯒ ꯁꯨꯝ ꯑꯩꯈꯣꯏ ꯍꯋꯥ ꯆꯥ ꯂꯩꯕ ꯋꯥꯅꯦꯕ꯫ ꯑꯗꯨ ꯅꯤꯌꯣꯝ ꯂꯥꯜꯂꯦ ꯃꯣꯏ ꯇꯧꯔꯤꯗꯣ꯫ ꯑꯩꯈꯣꯏ ꯃꯇꯝ ꯑꯃꯗ ꯅꯨꯄꯤ ꯑꯃ ꯁꯤꯈꯤꯕꯗꯣ, ꯑꯩꯈꯣꯏꯒꯤ ꯃꯅꯣꯔꯃꯥ꯫ ꯅꯠꯇꯦ, ꯅꯠꯇꯦ꯫ ꯑꯩꯈꯣꯏꯒꯤ ꯐ꯭ꯔꯥꯟꯁꯤꯁꯀꯤ ꯅꯠꯇꯦ, ꯅꯠꯇꯦ, ꯃꯃꯥꯡꯒꯤꯗ ꯑꯩꯈꯣꯏ ꯁ꯭ꯄꯦꯁꯦꯜ ꯄꯥꯋꯔ ꯂꯧꯊꯣꯛꯄꯗꯣ, ꯑꯩꯈꯣꯏ ꯃꯟꯇ꯭ꯔꯤ ꯑꯣꯏꯔꯦꯕꯀꯣ꯫ ꯃꯗꯩꯗꯨꯗ ꯃꯅꯣꯔꯃꯥ꯫ ꯌꯦꯁ, ꯃꯅꯣꯔꯃꯥꯅꯦ꯫ ꯃꯗꯨꯒꯤꯗꯨ ꯑꯩꯈꯣꯏ ꯑꯣꯅꯔꯦꯕꯜ CM ꯀꯩꯅꯣꯁꯨ ꯌꯥꯎꯕꯅꯤ꯫ 2004꯫ ꯕꯤꯔꯦꯟꯁꯨ ꯌꯥꯎꯕꯅꯤ꯫ ꯑꯩ ꯌꯥꯎꯏ꯫ ꯔꯟꯖꯤꯠ ꯌꯥꯎꯏ꯫ ꯑꯗꯒꯤ ꯑꯂꯥꯎꯗꯤꯟꯗꯣ ꯂꯩꯗꯤ ꯂꯩꯈꯤꯗ꯭ꯔꯦ, ꯃꯥꯁꯦ ꯁꯣꯏ ꯇꯧꯁꯨ ꯌꯥꯗꯦꯀꯣ꯫ ꯑꯗꯣ ꯅꯝꯗꯅ ꯑꯩꯈꯣꯏ ꯇꯣꯉꯥꯟ ꯇꯣꯉꯥꯟꯕ ꯁꯤꯡꯒꯜ ꯂꯥꯏꯟꯗ ꯏꯔꯒꯀꯣ, ꯇꯣꯉꯥꯟ ꯇꯣꯉꯥꯟꯕ ꯂꯦꯇꯔ ꯑꯃ ꯁꯦꯝꯅ ꯄꯤꯍꯜꯂꯦꯕ ꯑꯩꯈꯣꯏꯅ꯫ ꯀꯔꯤꯒꯨꯝꯕ ꯍꯥꯏꯔꯤꯕ ꯑꯩꯈꯣꯏꯒꯤ ꯁꯦꯛꯇꯔ ꯈꯔꯗꯒꯤ ꯁ꯭ꯄꯦꯁꯦꯜ ꯄꯥꯋꯔ ꯂꯧꯊꯣꯛꯇ꯭ꯔꯒꯗꯤ ꯑꯩꯈꯣꯏ ꯃꯟꯇ꯭ꯔꯤ ꯑꯣꯏꯕ ꯇꯣꯏꯅ ꯆꯦ ꯄꯤꯍꯜꯂꯦꯕ ꯑꯩꯈꯣꯏꯅ꯫ ꯑꯗꯨ ꯂꯥꯏꯕꯛ ꯐꯕꯅ ꯍꯥꯏꯒꯗ꯭ꯔꯥ, ꯁꯦꯒꯃꯦꯟ ꯇꯔꯦꯠ ꯂꯧꯊꯣꯛꯑꯝꯕꯅꯦꯕ꯫ ꯑꯩꯈꯣꯏ ꯃꯟꯇ꯭ꯔꯤ ꯑꯗꯨꯝ ꯈꯨꯗꯤꯡꯃꯛ ꯑꯦꯛꯁꯦꯞ ꯇꯧꯕꯤꯕꯗꯣ, ꯑꯗꯨꯕꯨ ꯃꯉꯣꯟꯗ 13 ꯑꯥꯒꯁ 2004, 2004꯫ ꯏꯟꯇꯦꯟꯁꯟ ꯑꯗꯨ ꯂꯩꯕꯅꯤꯅ ꯉꯁꯥꯏꯒꯤ ꯂꯧꯊꯣꯛꯈꯤꯕꯅ ꯑꯩꯈꯣꯏ ꯃꯟꯇ꯭ꯔꯤ ꯇꯣꯛꯍꯧꯗꯦꯕ꯫ ꯁꯨꯃꯥꯏꯅ ꯇꯧꯗꯅ ꯂꯝꯕꯤꯁꯤ ꯑꯩꯈꯣꯏꯒꯤ ꯕꯔꯃꯥ ꯆꯠꯂꯣ ꯆꯠꯂꯣ ꯀꯥꯁꯃꯤꯔꯣꯝꯗ ꯆꯠꯄꯒꯤ ꯐꯤꯕꯝ ꯑꯃ ꯂꯩꯌꯦ ꯁꯨꯝ ꯌꯧꯔꯣꯏꯗꯕꯗꯣ꯫ ꯑꯗꯨꯅ ꯃꯣꯏꯅ ꯇꯧꯔꯤꯗꯣ ꯗ꯭ꯔꯃꯥ ꯉꯥꯛꯇꯅꯦꯅ ꯂꯧꯋꯦꯕ ꯑꯩꯗꯤ꯫ ꯇꯧꯒꯦꯗꯤ ꯗꯥꯏꯔꯦꯛ ꯗꯥꯏꯔꯦꯛ ꯇꯧꯔꯕ꯫ ꯑꯗꯨ ꯀꯔꯤꯒꯤꯅꯣ ꯑꯩꯅ ꯁꯤꯑꯦꯝ ꯌꯥꯅꯤꯡꯗꯦ ꯍꯥꯏꯔꯒꯗꯤ ꯃꯟꯇ꯭ꯔꯤ ꯈꯔꯅ ꯁꯤꯑꯦꯝ ꯂꯧꯊꯣꯛꯅꯕ ꯍꯣꯠꯅꯩ꯫ ꯑꯗꯨꯕꯨ ꯀꯦꯕꯤꯅꯦꯠ ꯃꯤꯇꯤꯡ ꯌꯥꯎꯍꯜꯂꯦꯕ꯫ ꯃꯁꯤꯁꯨ ꯅꯤꯌꯣꯝ ꯅꯠꯇꯦꯕ꯫ ꯌꯥꯎꯗꯦ, ꯊꯣꯛꯀꯗꯕꯅꯦꯕ꯫ ꯑꯩꯈꯣꯏꯒꯤ ꯃꯇꯝꯗ, ꯑꯩꯈꯣꯏ ꯀꯟꯅ ꯍꯣꯠꯅꯕ ꯃꯇꯝꯗ ꯃꯟꯇ꯭ꯔꯤ ꯑꯅꯤ ꯌꯥꯎꯋꯦꯕ꯫ ꯐꯨꯡꯒꯦꯊꯥꯡ ꯌꯥꯎꯏ, ꯑꯩꯈꯣꯏ ꯗꯦꯕꯦꯟ ꯌꯥꯎꯏ, ꯑꯗꯩ ꯆꯤꯌꯥꯃꯤ ꯈꯔ ꯌꯥꯎꯏꯀꯣ꯫ ꯑꯗꯣ ꯑꯩꯈꯣꯏꯒꯤ ꯀꯦꯝꯁꯦ ꯊꯥ 5 ꯊꯣꯛꯇꯕ ꯃꯇꯝꯗ ꯃꯣꯏꯅ ꯕꯤꯔꯦꯟ, ꯀꯔꯤ, ꯁꯣꯔꯤ, ꯏꯕꯣꯝꯃꯅ ꯀꯦꯕꯤꯅꯦꯠ ꯃꯤꯇꯤꯡ ꯀꯧꯔꯦ, ꯍꯦꯛꯇ ꯆꯠꯈꯤꯕ ꯍꯦꯛꯇ꯫ ꯑꯣꯀꯦ꯫ ꯑꯗꯨꯗꯤ ꯏꯕꯣꯝꯃꯅ ꯍꯥꯏꯔꯦ, "ꯑꯦ, ꯃꯣꯏ ꯁꯨꯝ ꯅꯤꯡꯉꯥꯏ ꯇꯧꯖꯕꯅꯤ꯫ ꯄꯣꯔꯠꯐꯣꯂꯤꯑꯣꯒꯤ ꯀꯔꯤ ꯁꯨꯝ ꯅꯨꯡꯉꯥꯏ ꯇꯧꯖꯕꯅꯤ", ꯑꯗꯨꯅ ꯀꯩꯁꯨ ꯅꯠꯇꯦ, ꯁꯦꯟꯇꯔꯗ ꯇꯝꯃꯦꯕ꯫ ꯑꯗꯨ ꯁꯤꯟꯕ ꯌꯥꯗꯦ, ꯁꯤꯟꯗ꯭ꯔꯤꯅꯦꯕ꯫ ꯁꯨꯝꯕ ꯑꯩꯈꯣꯏꯗꯤ ꯃꯅꯨꯡꯗ ꯂꯩꯔꯨꯔꯦ꯫ ꯃꯌꯥꯝ ꯁꯤ ꯌꯥꯝ ꯍꯩꯕ ꯉꯥꯛꯇꯅꯤꯀꯣ꯫ ꯁꯤ ꯃꯄꯥꯟꯗ ꯂꯩꯔ ꯉꯥꯡꯉꯛꯄ, ꯃꯅꯨꯡꯗ ꯂꯩꯔꯨꯔꯕ ꯑꯃ, ꯑꯗꯩ ꯌꯥꯝ ꯃꯨꯟꯅ ꯈꯪꯕ ꯑꯃ, ꯑꯩꯈꯣꯏ ꯈꯪꯅꯤꯡꯉꯤꯅꯦꯕ꯫ ꯑꯗꯣ ꯃꯥ ꯄꯤꯕ ꯚ꯭ꯌꯨꯁꯤꯡꯁꯦ, ꯃꯥꯏ ꯃꯥꯒꯤ ꯚ꯭ꯌꯨ, ꯑꯆꯨꯝꯕ ꯚ꯭ꯌꯨꯗꯨ ꯉꯥꯛꯇꯅꯦ ꯄꯤꯖꯔꯤꯁꯦ꯫ ꯑꯗꯨꯅ ꯑꯩꯒꯤ ꯄꯤꯖꯔꯤꯁꯨ ꯃꯣꯏꯅ ꯇꯧꯒꯦ ꯍꯥꯏꯔꯒꯗꯤ ꯗꯥꯏꯔꯦꯛ ꯑꯗꯨꯝ ꯇꯧꯒꯗꯕꯅꯤ꯫ ꯋꯥꯟꯁ ꯑꯦꯝꯑꯦꯜꯑꯦ ꯑꯃꯅ ꯑꯦꯝꯑꯦꯜꯑꯦ ꯑꯣꯏꯕ ꯇꯣꯛꯆꯔꯦ ꯍꯥꯏꯗꯅ ꯁ꯭ꯄꯤꯀꯔꯗ ꯏꯔꯕ, ꯑꯗꯨ ꯑꯩꯈꯣꯏꯒꯤ ꯔꯤꯁꯤꯞ ꯇꯧꯕ ꯇꯧꯗꯕ ꯀꯔꯤ ꯍꯥꯏꯇꯥꯔꯦ, ꯑꯦꯛꯁꯦꯞ ꯇꯧꯕ ꯇꯧꯗꯕ ꯋꯥ ꯂꯩꯇꯦ꯫ ꯑꯗꯨ ꯃꯥꯁꯦ ꯁꯦꯁ ꯇꯧꯖꯔꯦ꯫ ꯑꯗꯨꯝ ꯂꯩꯌꯦꯕ꯫ ꯑꯗꯨ ꯀꯤꯕꯅꯤ ꯃꯣꯏ ꯇꯧꯗ꯭ꯔꯤꯕꯅꯦꯕ꯫ ꯑꯗꯨꯅꯤ ꯑꯗꯨꯃꯥꯏꯅ ꯇꯧꯗꯅ ꯉꯁꯥꯏꯒꯤ ꯄꯤꯑꯥꯔꯗ ꯑꯩꯈꯣꯏꯅ ꯃꯌꯥꯝꯅ ꯄꯥꯈꯠꯅꯔꯤꯁꯦ ꯑꯇꯩ ꯀꯩꯁꯨ ꯅꯠꯇꯦ꯫ ꯂꯣꯁ ꯑꯦꯟ ꯒꯦꯟꯁꯦ ꯃꯁꯤ ꯁꯔꯀꯥꯔ ꯄꯥꯜꯂꯤꯉꯩꯗꯁꯨ ꯑꯗꯨꯝ, ꯍꯥꯏꯗꯤ ꯄꯣꯄꯨꯂꯔ ꯒꯚꯔꯟꯃꯦꯟꯠꯁꯨ ꯑꯗꯨꯝ ꯌꯥꯏ, ꯂꯩꯇ꯭ꯔꯁꯨ ꯌꯥꯏ꯫ ꯀꯩꯒꯤꯅꯣ ꯍꯥꯏꯀꯥꯟꯗ ꯁꯤꯡꯖꯃꯩ ꯊꯥꯅꯥꯗ ꯃꯤ ꯑꯃ ꯐꯥꯔꯦꯕ꯫ ꯃꯤ ꯑꯃ, ꯅꯣꯡꯃꯩ ꯄꯥꯏꯕ ꯅꯤꯄꯥ ꯑꯃ ꯅꯠꯇ꯭ꯔꯒ ꯃꯤ ꯐꯅ ꯑꯃ ꯐꯥꯔꯦꯀꯣ꯫ ꯑꯗꯣ ꯑꯩꯒꯤ ꯏꯃꯨꯡꯗꯨꯅ, ꯂꯩꯀꯥꯏꯗꯨꯅ ꯗꯥꯏꯔꯦꯛ ꯄꯨꯂꯤꯁꯇ ꯍꯥꯏꯕꯁꯦ ꯋꯥꯕ ꯑꯃ ꯋꯥꯏꯑꯦꯕ꯫ ꯑꯗꯨꯅ ꯃꯣꯏꯅ ꯊꯥꯒꯠꯆꯈꯤꯕ ꯑꯦꯝꯑꯦꯜꯑꯦ ꯃꯤꯅꯤꯁꯇꯔꯗꯣ ꯑꯗꯨꯗ ꯆꯠꯂꯒꯗꯤ, ꯅꯠꯇ꯭ꯔꯒ ꯃꯣꯏꯅ ꯚꯣꯠ ꯄꯤꯔꯨꯕꯅꯤꯅ ꯆꯠꯂꯒꯗꯤ, "ꯑꯁ, ꯑꯩꯈꯣꯏ ꯑꯉꯥꯡ ꯁꯨꯃꯥꯏꯅ ꯐꯥꯔꯦ" ꯍꯥꯏꯕꯤꯌꯨ ꯍꯥꯏꯗꯣꯏꯅꯦꯕ꯫ ꯍꯥꯏꯕ ꯃꯇꯝꯗꯨꯗ ꯑꯦꯝꯑꯦꯜꯑꯦꯗꯨꯅ ꯅꯠꯇ꯭ꯔ ꯃꯟꯇ꯭ꯔꯤꯗꯨꯅ ꯄꯨꯂꯤꯁꯇ ꯍꯥꯏꯔꯅꯦꯕ꯫ ꯁꯤ ꯍꯥꯏ ꯀꯥꯟꯗ, "ꯌꯦꯁ ꯁꯥꯔ, ꯌꯦꯡꯖꯒꯦ"꯫ ꯃꯤ ꯍꯦꯛ ꯍꯥꯠꯂꯨꯕ ꯅꯠꯇ꯭ꯔꯒꯗꯤꯀꯣ, ꯑꯗꯒꯤ ꯐꯨꯕꯤꯅꯨ, ꯈꯨꯠꯆꯩꯕꯤꯅꯨ꯫ ꯑꯗꯨꯃꯥꯏꯅ ꯇꯧ, ꯃꯗꯨꯒꯤ ꯂꯣꯁ ꯑꯦꯟ ꯒꯦꯟꯗꯨꯅꯦ ꯑꯩꯈꯣꯏ ꯂꯩꯅꯔꯤꯁꯤꯗꯤ꯫ ꯑꯗꯨꯒ ꯁꯤꯁꯇꯦꯝꯗꯤ ꯆꯞ ꯃꯥꯟꯅꯕ ꯑꯗꯨꯝ꯫ ꯑꯩꯈꯣꯏ ꯗꯥꯏꯔꯦꯛ ꯀꯟꯇꯦꯛꯇꯣ ꯑꯗꯨ ꯐꯪꯗꯕꯒꯤ ꯋꯥꯗꯨꯅꯦꯕ꯫ ꯃꯁꯤ ꯈꯛꯇꯅꯤ꯫ ꯑꯗꯨꯒ ꯀꯨꯀꯤꯒꯤ ꯃꯇꯥꯡꯁꯦ, ꯃꯁꯤꯗꯤ ꯌꯥꯝꯅ ꯗꯦꯂꯤꯀꯦꯠ ꯑꯣꯏꯕ ꯀꯩꯅꯣꯅꯦ꯫ ꯀꯔꯤ ꯀꯣꯏꯁꯟꯁꯨ ꯑꯣꯏ, ꯑꯗꯨꯒ ꯍꯧꯖꯤꯛ ꯃꯣꯏ ꯃꯊꯪꯒꯤ ꯁꯔꯀꯥꯔ ꯁꯦꯝꯃꯛꯄꯗ ꯃꯣꯏ ꯃꯟꯇ꯭ꯔꯤꯁꯨ ꯐꯪꯉꯔꯣꯏ꯫ ꯑꯗꯨꯒ ꯏꯚꯟ ꯀꯔꯤꯝꯇ ꯐꯪꯉꯔꯣꯏ꯫ ꯃꯣꯏ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯃ ꯂꯩꯖꯔꯦꯅ ꯃꯣꯏꯁꯦ꯫ ꯑꯗꯨ ꯃꯣꯏ ꯀꯔꯤꯝꯇ ꯁꯄꯣꯔꯠ ꯑꯃ ꯐꯪꯉꯣꯏ ꯂꯧꯋꯤ꯫ ꯑꯗꯨ ꯐꯪꯕ ꯐꯪꯗꯕ ꯑꯩꯈꯣꯏꯗꯤ ꯒꯚꯔꯟꯃꯦꯟꯁꯦ ꯂꯩꯇ ꯌꯥꯗꯕꯅꯤꯅ ꯂꯩꯅꯕ ꯇꯧ ꯍꯥꯏꯔꯛꯀꯅꯦꯅ ꯈꯜꯂꯦ ꯑꯩꯗꯤ꯫ ꯑꯗꯨ ꯃꯣꯏ ꯁꯣꯏꯗꯅ ꯇꯧꯔꯛꯀꯅꯤ꯫ ꯑꯗꯨꯅ ꯍꯧꯖꯤꯛꯀꯤ ꯃꯅꯤꯄꯨꯔꯗ ꯉꯁꯤ ꯉꯔꯥꯡꯁꯤ ꯈꯕꯔꯗ ꯀꯔꯤꯗ ꯆꯨꯔꯆꯥꯟꯄꯨꯔꯗ ꯀꯥꯡꯄꯣꯛꯄꯤꯗ ꯑꯩꯈꯣꯏ ꯑꯦꯛꯁꯟ ꯈꯔ ꯂꯩ꯫ ꯃꯁꯤ ꯀꯔꯤꯒꯤꯅꯣ ꯍꯥꯏꯔꯒꯗꯤ ꯁꯦꯟꯇꯔꯅ ꯒꯦꯝ ꯑꯃ ꯇꯧꯔꯦꯕ꯫ ꯁꯤꯒꯤ ꯁꯦꯝ ꯊꯤꯡꯁꯦ ꯄꯣꯄꯨꯂꯔ ꯒꯣꯔꯃꯦꯟ ꯑꯣꯏꯔꯁꯨ ꯇꯧꯍꯟꯕ ꯌꯥꯏ ꯍꯥꯏꯕꯅꯤꯗ꯫ ꯌꯥꯏ, ꯌꯥꯏ꯫ ꯇꯧꯗꯕꯩ ꯋꯥꯅꯤ꯫ ꯇꯧꯗꯕꯩ ꯋꯥꯅꯦꯕ꯫ ꯑꯗꯨ ꯏꯔꯥꯏ ꯂꯥꯏꯅ ꯍꯥꯏꯕꯗ ꯃꯣꯔꯦꯗ ꯃꯩꯇꯩꯒ ꯀꯨꯀꯤꯒ ꯍꯥꯠꯅꯔꯦ, ꯍꯥꯠꯅꯔꯦ ꯍꯥꯏ ꯀꯥꯟꯗ ꯏꯚꯥꯀꯨꯌꯦꯁꯟ ꯇꯧꯈꯤꯕ ꯆꯤꯡꯁꯦ ꯀꯩꯅꯣ ꯀꯩꯒꯤꯅꯣ? ꯃꯌꯥꯏꯗ ꯂꯦꯞꯄꯕ ꯁꯦꯟꯇ꯭ꯔꯦꯜ ꯐꯣꯔꯁꯦꯁꯇꯨꯅ ꯑꯅꯤꯃꯛ ꯈꯟꯕ ꯌꯥꯔꯣꯏꯅ꯫ ꯑꯗꯨ ꯈꯥꯏꯗꯣꯛꯎꯔꯦꯕ꯫ ꯍꯧꯖꯤꯛꯇꯤ ꯑꯩꯈꯣꯏꯁꯦ ꯑꯣꯐꯤꯁꯤꯌꯦꯜ ꯅꯠꯇ꯭ꯔꯦꯀꯣ꯫ ꯐꯤꯖꯤꯀꯦꯜꯂꯤ ꯑꯩꯈꯣꯏꯁꯦ ꯂꯥꯞꯊꯣꯛꯅꯔꯦꯕ꯫ ꯌꯦꯁ, ꯌꯦꯁ꯫ ꯕꯠ ꯈꯔ ꯈꯛꯇꯅꯤꯀꯣ, ꯑꯩꯈꯣꯏ ꯅꯨꯡꯁꯤꯅꯕ, ꯑꯩ ꯉꯥꯡ ꯑꯗꯨ ꯋꯥꯔꯤ ꯋꯥꯇꯥꯏ ꯁꯥꯟꯅꯕꯒꯤꯀꯣ, ꯀꯃꯥꯏꯅ ꯇꯧꯗꯣꯏꯅꯣꯀꯣ, ꯃꯣꯔꯦꯒꯤꯅ ꯃꯑꯣꯡ ꯑꯃ, ꯃꯣꯔꯦꯒꯤꯅ ꯀꯃꯥꯟꯗꯣ ꯂꯧꯊꯣꯛꯄꯤꯌꯨ, ꯋꯥꯔꯤ ꯁꯥꯟꯅꯕ ꯌꯥꯅꯤ ꯍꯥꯏ꯫ ꯀꯣ, ꯆꯨꯔꯆꯥꯟꯄꯨꯔ ꯑꯁꯣꯝ ꯁꯥꯏꯠ ꯆꯠꯂꯒꯅ, ꯑꯩꯈꯣꯏꯗꯤ ꯑꯗꯨ ꯇꯧꯕꯤꯔꯣ ꯅꯠꯇ꯭ꯔꯗꯤ ꯋꯥꯔꯤ ꯁꯨꯡꯌꯥ, ꯗꯤꯃꯥꯟꯁꯤ ꯈꯦꯠꯅꯕ ꯈꯔ ꯂꯩꯅꯔꯤꯕ꯫ ꯑꯩꯈꯣꯏ ꯀꯃꯟ ꯑꯣꯏꯅꯕꯗꯤ ꯁꯦꯄꯔꯦꯠ ꯑꯦꯗꯃꯤꯅꯤꯁꯇ꯭ꯔꯦꯁꯟ ꯍꯥꯏꯔꯦꯀꯣ꯫ ꯑꯗꯣ ꯑꯩꯈꯣꯏ ꯁꯦꯄꯔꯦꯠ ꯑꯦꯗꯃꯤꯅꯤꯁꯇ꯭ꯔꯦꯁꯟꯗꯤ ꯑꯩꯈꯣꯏ ꯄꯤꯐꯝ ꯊꯣꯛꯇꯦ꯫ ꯑꯩꯈꯣꯏ ꯁꯃꯤꯠ ꯄꯇ꯭ꯔꯅ ꯍꯥꯏꯔꯝꯃꯦ, ꯋꯥꯍꯩꯅ ꯀꯔꯤꯅꯣ ꯄꯤꯔꯣꯏ ꯍꯥꯏꯔꯝꯃꯤꯗꯅ꯫ ꯑꯗꯨ ꯃꯁꯤ ꯁ꯭ꯇꯦꯠ ꯇꯧꯔꯣꯏ ꯍꯥꯏꯔꯝꯃꯤ꯫ ꯑꯩꯈꯣꯏ ꯌꯨꯝꯅꯥꯛ ꯑꯣꯏꯅ ꯀꯩꯅꯥꯏꯕ ꯍꯥꯏꯗꯅ, ꯑꯩꯈꯣꯏ ꯚꯔꯥꯗ ꯂꯩꯕ ꯇꯦꯅꯥꯟꯅ ꯑꯩꯈꯣꯏꯒꯤ ꯌꯨꯝꯗ ꯐꯝꯕ ꯆꯟꯕꯗꯒꯤ ꯚꯔꯥ ꯆꯠꯁꯤꯜꯂꯒ ꯃꯉꯣꯟꯗ ꯚꯔꯥ ꯄꯤꯐꯝ ꯂꯩꯇꯣꯔꯦꯕ꯫ ꯑꯗꯨꯅ ꯀꯨꯀꯤꯒꯤ ꯋꯥꯐꯝꯁꯤꯗꯤ ꯀꯔꯤꯝꯇ ꯀꯩꯅꯣ ꯇꯧꯅꯤꯡꯉꯥꯏ ꯂꯩꯇꯦ꯫ ꯑꯗꯨꯒ ꯉꯁꯥꯏꯒꯤꯗꯤ ꯌꯥꯝꯅ ꯂꯨꯕ ꯄꯣꯏꯟ, ꯁ꯭ꯄꯤꯀꯔꯒꯤ ꯃꯇꯥꯡ, ꯑꯩꯈꯣꯏꯒꯤ ꯂꯣ ꯀꯃꯤꯁꯟ ꯃꯁꯤ ꯄꯨꯊꯣꯛꯄ ꯌꯥꯏ ꯌꯥꯗꯦ ꯇꯧꯕꯁꯦ, ꯃꯁꯤ ꯚꯣꯏꯁ ꯚꯣꯠꯇꯁꯨ ꯌꯥꯏꯑꯕ꯫ ꯌꯥꯏ, ꯌꯥꯏ꯫ ꯄꯨꯊꯣꯛꯇ꯭ꯔꯁꯨ꯫ ꯃꯗꯨ ꯑꯦꯄ꯭ꯔꯤꯍꯦꯟꯁꯟ ꯑꯃ ꯂꯩꯌꯦꯕ ꯒꯚꯔꯟꯃꯦꯟꯇ꯫ ꯃꯔꯝꯗꯤ ꯁ꯭ꯄꯤꯀꯔꯗ MLA 10ꯗꯤ ꯑꯗꯨꯝ ꯄꯥꯏꯔꯦ꯫ ꯑꯗꯩ ꯁꯣꯝꯗ ꯃꯥꯒꯤ ꯃꯅꯨꯡꯗꯁꯨ ꯕꯦꯔꯥ ꯂꯩꯔꯦ꯫ ꯌꯥꯗꯕ ꯀꯥꯡꯕꯨ ꯂꯩꯔꯦ꯫ ꯃꯣꯏꯁꯤ ꯂꯤꯗꯔ ꯈꯟꯗ꯭ꯔꯤꯉꯩꯗꯀꯣ, ꯄꯨꯟꯁꯤꯜꯂꯀꯥꯟꯗ ꯁ꯭ꯄꯤꯀꯔ ꯑꯩꯈꯣꯏꯒꯤ ꯒꯚꯔꯟꯃꯦꯟ, ꯒꯚꯔꯅꯔꯒꯤ ꯑꯦꯗ꯭ꯔꯦꯁ ꯍꯦꯛ ꯂꯣꯏꯕꯒ ꯃꯁꯤ ꯄꯤꯁꯇ ꯆꯪꯉꯒ ꯑꯩꯈꯣꯏꯒꯤ ꯒꯚꯔꯟꯃꯦꯟꯁꯦ ꯑꯩꯈꯣꯏ ꯀꯩ ꯍꯥꯏꯇꯥꯔꯦ, ꯊꯥꯖꯕ ꯊꯝꯗ꯭ꯔꯦ ꯍꯥꯏꯗꯅ ꯂꯥꯎꯔꯛꯄꯁꯨ ꯌꯥꯏꯕ꯫ ꯃꯗꯨꯒꯤ ꯃꯅꯝꯗꯣ ꯐꯪꯕꯗꯒꯤ ꯀꯣ, ꯂꯤꯟꯁꯨ ꯁꯤꯕ ꯆꯩꯁꯨꯁꯨ ꯇꯦꯛꯇꯕ ꯍꯥꯏꯗꯅ ꯑꯦꯅꯤꯃꯦꯁꯟ ꯁꯁꯄꯦꯟꯁꯟꯁꯦ ꯊꯝꯃꯀꯥꯟꯗ ꯈꯤꯇꯪ ꯀꯨꯜ ꯗꯥꯎꯟ ꯇꯧꯍꯜꯂꯀꯥꯟꯗ ꯀꯣꯟꯅ ꯑꯃꯨꯛ ꯑꯅꯧꯕ ꯁꯦꯝꯕꯒꯤ ꯂꯝꯕꯤꯗ ꯑꯣꯏꯅ ꯈꯟꯕ ꯑꯣꯏꯅ ꯂꯩꯔꯤ꯫ ꯍꯣꯏ, ꯁꯦꯝꯃꯛꯄ ꯌꯥꯏ, ꯁꯦꯝꯃꯛꯇꯕ ꯌꯥꯏ, ꯑꯗꯔ ꯊꯤꯡ ꯏꯟ ꯃꯥꯏ ꯃꯥꯏꯟ ꯑꯗꯨ ꯑꯣꯏꯒꯅꯤ ꯈꯜꯂꯦꯕ꯫ Okay, okay, thank you very much. ꯌꯥꯝ ꯅꯨꯡꯉꯥꯏꯖꯩ ꯑꯣꯖꯥ꯫ ꯑꯩ ꯃꯈꯥ ꯑꯔꯣꯏꯕꯗ ꯍꯥꯏꯖꯒꯦ꯫ PRꯒ ꯑꯩꯈꯣꯏꯒꯤ ꯄꯣꯄꯨꯂꯔ ꯒꯚꯔꯟꯃꯦꯟꯠꯀꯤ ꯈꯦꯠꯅꯕꯁꯦ, ꯑꯩꯈꯣꯏ ꯁꯨꯝ ꯉꯥ ꯊꯣꯡꯕ ꯆꯥꯕꯗ ꯑꯩꯈꯣꯏꯒꯤ ꯄꯣꯄꯨꯂꯔ ꯒꯚꯔꯟꯃꯦꯟꯠꯁꯤꯅ ꯑꯩꯈꯣꯏ ꯆꯥꯡ ꯅꯥꯏꯅ ꯊꯥꯛꯑꯒ ꯑꯗꯨꯝ ꯆꯥꯕ꯫ ꯑꯗꯨꯒ PRꯁꯦ ꯊꯨꯝ ꯈꯔ ꯌꯥꯛꯁꯟꯕꯗꯨꯅꯤꯀꯣ꯫ ꯑꯗꯨꯒꯤ ꯋꯥꯅꯤ꯫ ꯑꯗꯨꯒꯤ ꯋꯥꯅꯤ꯫ ꯉꯥꯁꯤ ꯀꯨꯏꯅ ꯆꯥꯔꯗꯤ ꯍꯛꯆꯥꯡ ꯁꯣꯛꯇꯣꯏꯅꯤ꯫ ꯆꯨꯝꯃꯦ, ꯆꯨꯝꯃꯦ, ꯆꯨꯝꯃꯦ꯫ ꯅꯠꯇ꯭ꯔꯥ? ꯊꯨꯝ ꯌꯥꯝ ꯁꯥꯡ ꯆꯥꯔꯗꯤ BP ꯋꯥꯡꯉꯤ꯫ ꯋꯥꯔꯛꯀꯗꯣꯏꯅꯤꯀꯣ꯫ ꯍꯣꯏ, ꯆꯍꯤ ꯑꯃ ꯇꯧꯕ ꯌꯥꯗꯦ꯫ ꯑꯍꯥꯟꯕꯒꯤꯗ ꯐꯔꯤꯕ ꯋꯥꯅꯤꯀꯣ꯫ ꯁꯤ ꯑꯩꯈꯣꯏ ꯂꯣꯏ ꯊꯦꯡꯅꯔꯦ ꯑꯉꯥꯡ ꯑꯣꯏꯔꯤꯉꯩꯗ꯫ ꯑꯗꯨ ꯃꯁꯤ ꯆꯞ ꯃꯥꯟꯅꯩꯕ, ꯏꯟꯗꯤꯌꯥ ꯒꯚꯔꯟꯃꯦꯟꯠ ꯈꯔ ꯃꯈꯩ ꯆꯞ ꯃꯥꯟꯅꯩꯕ꯫ ꯑꯗꯨꯅ ꯃꯁꯤ ꯅꯣꯏ ꯃꯌꯥꯝꯗ ꯂꯣꯏꯅꯃꯛ ꯇꯣꯛꯄꯤꯔꯣ, ꯈꯟꯅꯕ ꯇꯣꯛꯄꯤꯔꯣ, ꯃꯇꯤꯛ ꯆꯥꯕ ꯑꯃ ꯈꯜꯂꯣ, ꯄꯣꯄꯨꯂꯔ ꯒꯚꯔꯟꯃꯦꯟꯠ ꯑꯃ ꯂꯩꯍꯜꯂꯣ꯫ ꯀꯣ, ꯂꯩꯕꯥꯛꯁꯤ ꯐꯖꯅ ꯆꯂꯥꯏꯕꯤꯔꯣ꯫ ꯑꯗꯨꯒ ꯀꯔꯤ ꯍꯥꯏꯇꯥꯔꯦ, ꯆꯨꯔꯆꯥꯟꯄꯨꯔꯗ, ꯑꯗꯒꯤ ꯀꯥꯡꯄꯣꯛꯄꯤꯗ, ꯃꯣꯔꯦꯗ ꯃꯩꯇꯩ ꯆꯪꯕ ꯌꯥꯍꯜꯂꯣ ꯂꯣꯏꯔꯦ꯫ Yes, yes, yes.